ꯑꯩꯈꯣꯏꯅ ꯋꯥꯍꯩ ꯑꯃꯅꯤꯗꯪ ꯃꯔꯤꯛ ꯆꯨꯝꯅ ꯊꯝꯖꯒꯦ꯫ ꯗꯦꯠ 11 ꯁꯦꯞꯇꯦꯝꯕꯔꯗ ꯑꯩꯈꯣꯏꯅ CMꯅ ꯆꯤꯌꯔ ꯂꯧꯔꯒ ꯑꯩꯈꯣꯏꯒꯤ ꯌꯨꯠ ꯑꯣꯐ ꯃꯅꯤꯄꯨꯔꯒꯤ ꯚꯣꯂꯟꯇꯤꯌꯔ 100ꯒ ꯎꯅꯕ ꯃꯇꯝꯗ CM ꯃꯁꯥꯅ ꯌꯥꯔꯒ ꯑꯩꯈꯣꯏꯒꯤ ꯃꯦꯝꯕꯔ ꯑꯣꯐ ꯂꯦꯖꯤꯁꯂꯦꯇꯤꯚ ꯑꯦꯁꯦꯝꯕ꯭ꯂꯤꯒꯤ 23 MLAꯅ ꯈꯨꯠꯌꯦꯛ ꯁꯣꯏꯒ ꯂꯣꯏꯅꯅ ꯃꯈꯣꯏ ꯗꯦꯜꯂꯤꯗ ꯆꯪꯉꯒ ꯑꯊꯨꯕ ꯃꯇꯝꯗ ꯃꯅꯤꯄꯨꯔꯒꯤ ꯁꯣꯂꯨꯁꯟ ꯄꯨꯔꯛꯅꯕꯒꯤꯗꯃꯛꯇ ꯗꯦꯜꯂꯤꯗ ꯆꯪꯉꯒꯅꯤ ꯑꯃꯗꯤ ꯃꯅꯤꯄꯨꯔꯒꯤ ꯏꯟꯇꯤꯒ꯭ꯔꯤꯇꯤꯗ ꯁꯤꯡꯅꯔꯛꯄ ꯈꯨꯗꯤꯡꯃꯛ ꯂꯦꯝꯅ ꯑꯝꯇ ꯊꯥꯔꯣꯏ ꯍꯥꯏꯗꯨꯅ ꯈꯨꯠꯌꯦꯛ ꯁꯣꯏꯒ ꯂꯣꯏꯅꯅ ꯑꯩꯈꯣꯏꯗ ꯊꯥꯖꯕ ꯊꯦꯝꯕꯤꯔꯝꯈꯤ꯫ ꯊꯦꯝꯕꯤꯔꯝꯕ ꯑꯗꯨ ꯊꯕꯛꯇ ꯑꯣꯟꯊꯣꯛꯄꯤꯔꯛꯇꯕꯗꯒꯤ ꯑꯩꯈꯣꯏꯅ ꯗꯦꯠ 23rd of ꯁꯦꯞꯇꯦꯝꯕꯔꯗ ꯑꯩꯈꯣꯏꯅ ꯗꯦꯜꯂꯤꯗ ꯂꯥꯛꯈꯤ ꯑꯃꯗꯤ ꯑꯩꯈꯣꯏꯅ ꯃꯈꯣꯏꯗ 24thꯇ ꯑꯩꯈꯣꯏꯅ ꯃꯈꯣꯏꯗ ꯑꯦꯄ꯭ꯔꯣꯆ ꯇꯧꯏ꯫ ꯎꯅꯖꯕ ꯃꯇꯝꯗ ꯑꯩꯈꯣꯏꯒꯤ MLAꯁꯤꯡ ꯂꯩꯕꯤꯔꯝꯃꯤꯕ ꯈꯨꯗꯤꯡꯃꯛꯅ ꯑꯩꯈꯣꯏꯒꯤ ꯆꯤꯐ ꯃꯤꯅꯤꯁꯇꯔ ꯌꯥꯎꯗ꯭ꯔꯒꯗꯤ ꯑꯩꯈꯣꯏꯒꯤ ꯇꯪ ꯇꯥꯕ ꯁꯣꯂꯨꯁꯟ ꯑꯃ ꯄꯨꯔꯛꯄ ꯉꯝꯃꯣꯏ ꯑꯃꯗꯤ ꯍꯧꯖꯤꯛ ꯍꯧꯖꯤꯛꯀꯤ ꯑꯩꯈꯣꯏꯒꯤ ꯁꯣꯂꯨꯁꯟ ꯑꯁꯤ prime minister, union home minister ꯑꯃꯗꯤ ꯆꯤꯐ ꯃꯤꯅꯤꯁꯇꯔꯒ ꯄꯨꯟꯅ ꯐꯝꯃꯤꯟꯅꯔꯒ ꯂꯣꯏꯁꯤꯟꯒꯗꯕ ꯁꯣꯂꯨꯁꯟꯅꯤ ꯍꯥꯏꯅꯁꯨ ꯇꯥꯛꯄꯤꯔꯛꯈꯤ꯫ ꯑꯃꯗꯤ PMꯗ ꯄ꯭ꯔꯥꯏꯝ ꯃꯤꯅꯤꯁꯇꯔ ꯁ꯭ꯇꯦꯠ ꯒꯚꯔꯟꯃꯦꯟꯠꯅ ꯑꯦꯄ꯭ꯔꯣꯆ ꯇꯧꯔꯨꯕ ꯃꯇꯝꯗ ꯁꯤꯒꯤ ꯋꯥꯁꯤꯗꯤ ꯍꯣꯝ ꯃꯤꯅꯤꯁꯇꯔꯒ ꯎꯅꯔꯒ ꯂꯣꯏꯁꯤꯜꯂꯣ ꯍꯥꯏꯅ ꯃꯈꯣꯏꯗꯁꯨ ꯍꯥꯏꯕꯤꯔꯛꯈꯤ ꯍꯥꯏꯅ ꯑꯩꯈꯣꯏꯗ ꯄꯥꯎꯗꯝ ꯂꯩ, ꯋꯤꯠ ꯄ꯭ꯔꯨꯐ꯫ ꯑꯗꯨꯒ ꯑꯩꯈꯣꯏꯅ ꯉꯁꯤ ꯆꯪꯖꯔꯨꯕ ꯃꯇꯝ ꯑꯩꯈꯣꯏꯅ ꯑꯗꯨꯗꯤ CM ꯌꯥꯎꯔꯒ ꯂꯣꯏꯁꯤꯟꯒꯗꯕ ꯋꯥꯔꯤꯅꯤꯅ CM ꯌꯥꯎꯍꯜꯂꯁꯤ ꯍꯥꯏꯗꯨꯅ ꯑꯩꯈꯣꯏꯅ ꯃꯣꯏꯗ ꯑꯦꯄ꯭ꯔꯣꯆ ꯇꯧꯖꯔꯒ ꯂꯥꯛꯈꯤꯕꯅꯤ꯫ ꯑꯦꯄ꯭ꯔꯣꯆ ꯑꯗꯨ ꯇꯥꯕꯤꯔꯛꯇꯕꯗꯒꯤ ꯑꯩꯈꯣꯏꯅ ꯑꯃꯨꯛ ꯍꯟꯅ ꯗꯦꯠ 28 ꯁꯦꯞꯇꯦꯝꯕꯔꯗ ꯑꯃꯨꯛ ꯆꯪꯖꯕ ꯃꯇꯝꯗ ꯑꯩꯈꯣꯏꯒꯤ ꯄꯨꯟꯅ ꯑꯩꯈꯣꯏꯒꯤ CMꯁꯨ MLA, ruling ꯄꯥꯔꯇꯤꯒꯤ MLAꯁꯤꯡꯅ ꯔꯤꯀ꯭ꯋꯦꯁ ꯇꯧꯔꯒ ꯀꯧꯖꯔꯒꯦ ꯑꯃꯗꯤ ꯑꯩꯈꯣꯏꯅꯁꯨ ꯑꯦꯄ꯭ꯔꯣꯆ ꯇꯧꯕꯤꯔꯛꯑꯣꯅ ꯍꯥꯏꯕꯤꯔꯛꯄꯗꯒꯤ ꯑꯩꯈꯣꯏꯅ ꯃꯗꯨꯗꯒꯤ ꯑꯩꯈꯣꯏꯅ ꯑꯣꯄꯣꯖꯤꯁꯟ ꯄꯥꯔꯇꯤꯁꯨ ꯀꯧꯔꯒ ꯑꯩꯈꯣꯏꯒꯤ ꯃꯅꯤꯄꯨꯔꯒꯤ ꯑꯣꯏꯕ ꯐꯤꯔꯦꯞ ꯄꯨꯟꯅ ꯂꯦꯞꯃꯤꯟꯅꯍꯧꯔꯁꯤ ꯍꯥꯏꯗꯨꯅ ꯑꯩꯈꯣꯏꯒꯤ ꯌꯥꯝꯅ ꯊꯥꯖꯕꯒ ꯂꯣꯏꯅꯅ ꯑꯩꯈꯣꯏꯅ ꯁ꯭ꯇꯦꯟ ꯑꯗꯨ ꯂꯧꯖꯔꯒ ꯑꯩꯈꯣꯏꯅ ꯂꯣꯏꯅꯃꯛ ꯀꯧꯖꯈꯤꯕꯅꯤ꯫ ꯑꯗꯨꯒ ꯉꯁꯤꯁꯦ ꯑꯩꯈꯣꯏꯒꯤ CM ꯂꯥꯛꯄꯤꯗ꯭ꯔꯦ, ꯅꯨꯔ ꯍꯁꯟ ꯂꯥꯛꯇ꯭ꯔꯦ ꯍꯥꯏꯅ ꯍꯥꯏꯕꯤꯔꯛꯏ ꯑꯃꯗꯤ ꯑꯩꯈꯣꯏ ꯑꯅꯝꯕꯅꯗꯤ ꯂꯣꯏ ꯁꯨꯔꯦ, ꯃꯕꯥꯅꯤ ꯂꯥꯛꯇꯕ ꯃꯥꯜꯂꯤ꯫ ꯑꯗꯨꯒ ꯑꯩꯈꯣꯏꯅ ꯑꯁꯤ ꯐꯝꯕ ꯃꯇꯝꯗꯗꯤ ꯑꯩꯈꯣꯏ CMꯁꯦ ꯌꯥꯎꯗ꯭ꯔꯦ ꯑꯃꯗꯤ ꯃꯈꯣꯏꯅ ꯍꯥꯏꯔꯛꯄꯒꯤ ꯋꯥ ꯑꯣꯏꯅ ꯑꯩꯈꯣꯏꯒꯤ ꯅꯍꯥꯟꯁꯨ ꯗꯦꯠ 28ꯇ ꯍꯥꯏꯕꯤꯈ꯭ꯔꯦ, CM ꯌꯥꯎꯗ꯭ꯔꯒꯗꯤ ꯑꯩꯈꯣꯏ ꯔꯤꯖꯣꯂꯨꯁꯟ ꯄꯨꯔꯛꯄ ꯉꯝꯃꯣꯏ꯫ ꯗꯦꯠ 24ꯗꯁꯨ ꯍꯥꯏꯕꯤꯈ꯭ꯔꯦ, CM ꯌꯥꯎꯗ꯭ꯔꯒꯗꯤ ꯔꯤꯖꯣꯂꯨꯁꯟ ꯄꯨꯔꯛꯄ ꯉꯝꯃꯣꯏ ꯍꯥꯏꯕꯤꯕꯅꯤꯅ ꯑꯩꯈꯣꯏꯅ ꯍꯥꯏꯖꯔꯤꯁꯤꯅ ꯗꯦꯠ 13ꯗꯒꯤ ꯍꯧꯖꯤꯛ ꯐꯥꯎꯕ ꯗꯦꯜꯂꯤꯗ ꯂꯩꯕꯤꯔꯛꯏꯁꯦ CM ꯌꯥꯎꯗ꯭ꯔꯒꯗꯤ ꯁꯣꯂꯨꯁꯟ ꯄꯨꯔꯛꯄ ꯉꯝꯃꯣꯏ ꯍꯥꯏꯅ ꯀꯩꯗꯧꯕꯒꯤꯗꯃꯛꯇ ꯗꯦꯜꯂꯤꯗ ꯍꯧꯖꯤꯛ ꯐꯥꯎꯕ ꯂꯩꯕꯤꯔꯝꯃꯤꯅꯣ ꯍꯥꯏꯕ ꯀꯣꯏꯁꯟ ꯑꯁꯤ ꯑꯦꯔꯥꯏꯁ ꯇꯧꯖꯕ ꯃꯇꯝꯗ ꯃꯔꯩ ꯑꯗꯨꯝ ꯍꯧꯈ꯭ꯔꯦ ꯑꯃꯗꯤ ꯍꯪꯐꯝꯁꯨ ꯊꯣꯛꯄ ꯋꯥꯍꯪꯅꯤ ꯍꯥꯏꯅ ꯈꯜꯂꯤ꯫ ꯃꯌꯥꯝ ꯆꯨꯝꯃꯤꯀꯣ ꯑꯩꯅ ꯍꯥꯏꯖꯩꯁꯦ? ꯑꯩꯈꯣꯏꯒꯤ ꯍꯪꯐꯝ ꯊꯣꯛꯄ ꯋꯥꯍꯪꯅꯤ꯫ ꯂꯩꯕꯤꯔꯤꯅꯤ꯫ ꯗꯦꯠ 13ꯗꯒꯤ ꯉꯁꯤ ꯐꯥꯎꯕ ꯗꯤꯜꯂꯤꯗ ꯂꯩꯕꯤꯔꯤꯁꯦ ꯃꯣꯏꯅ CM ꯌꯥꯎꯗ꯭ꯔꯒꯗꯤ ꯁꯣꯂꯨꯁꯟ ꯄꯨꯔꯛꯄ ꯉꯝꯃꯣꯏꯅ ꯍꯥꯏꯕꯤꯔꯤꯁꯤꯒꯤ ꯃꯔꯝꯁꯦ ꯍꯥꯟꯅ ꯑꯗꯨꯝ ꯈꯪꯉꯒ ꯂꯩꯔꯕ ꯃꯔꯝꯅ ꯑꯩꯈꯣꯏꯒꯤ ꯇꯧꯐꯝ ꯊꯣꯛꯄꯗꯣ ꯇꯧꯔꯛꯇꯕꯒꯤ ꯑꯩꯈꯣꯏ ꯂꯥꯛꯆꯕꯅꯤ꯫ ꯑꯗꯨꯒ ꯃꯣꯏꯅ ꯇꯧꯗ꯭ꯔꯤꯕꯒꯤ ꯃꯔꯝꯁꯦ CM ꯌꯥꯎꯗꯅ ꯁꯣꯂꯨꯁꯟ ꯑꯁꯦ ꯄꯨꯔꯛꯄ ꯉꯝꯃꯣꯏ ꯍꯥꯏꯔꯒ ꯃꯣꯏꯅ ꯀꯩꯗꯧꯕꯒꯤ ꯑꯩꯈꯣꯏꯗ ꯊꯥꯖꯕ ꯄꯤꯔꯒ ꯗꯤꯜꯂꯤꯗ ꯆꯠꯈꯤꯕꯅꯣ ꯍꯥꯏꯕꯁꯤꯁꯨ ꯑꯩꯈꯣꯏꯅ ꯀ꯭ꯋꯦꯁꯆꯟ ꯔꯥꯏꯁ ꯇꯧꯖꯕꯅꯤ꯫ ꯑꯗꯨꯕꯨ ꯃꯈꯣꯏꯅ ꯄꯥꯎꯈꯨꯝ ꯄꯤꯔꯛꯄ ꯉꯝꯈꯤꯗꯦ꯫ ꯑꯗꯨꯒ ꯃꯈꯣꯏꯅ ꯉꯁꯤꯁꯦ ꯑꯩꯈꯣꯏꯒꯤ CMꯁꯦ ꯑꯩꯈꯣꯏꯅ ꯀꯧꯕꯤꯌꯨ ꯍꯥꯏꯕꯅꯤ, ꯑꯗꯨꯗ ꯈꯨꯗꯣꯡꯆꯥꯗꯕ ꯈꯔꯗꯒꯤ ꯂꯥꯛꯄ ꯉꯝꯃꯔꯣꯏꯅ ꯍꯥꯏꯕꯤꯔꯛꯑꯦ꯫ ꯑꯗꯨꯒ ꯃꯈꯣꯏꯒꯤ ꯑꯣꯏꯕ ꯋꯥꯔꯤ ꯈꯔ ꯂꯩꯈ꯭ꯔꯦ, ꯑꯗꯨꯗꯤ ꯑꯩꯈꯣꯏ ꯈꯪꯖꯗ꯭ꯔꯦ꯫ ꯑꯗꯨꯒ ꯑꯩꯈꯣꯏ ꯌꯨꯠ ꯑꯣꯐ ꯃꯅꯤꯄꯨꯔꯒꯤ ꯑꯣꯏꯅꯗꯤ ꯑꯩꯈꯣꯏꯅ ꯇꯧꯖꯔꯨꯕ ꯑꯦꯄ꯭ꯔꯣꯆ ꯈꯨꯗꯤꯡꯃꯛ ꯔꯤꯖꯦꯛ ꯇꯧꯕꯤꯔꯛꯈꯤ꯫ ꯑꯃꯗꯤ ꯉꯁꯤꯁꯦ ꯑꯩꯈꯣꯏꯅꯁꯨ ꯍꯥꯏꯖꯈꯤꯕꯗꯨꯅꯤ, ꯉꯁꯤꯅ ꯂꯥꯁ ꯗꯦꯅꯦꯅ ꯑꯩꯈꯣꯏꯕꯨ ꯃꯤꯌꯥꯝ ꯃꯃꯥꯡꯗ ꯑꯩꯈꯣꯏꯕꯨ ꯇ꯭ꯔꯁ ꯏꯁꯨ ꯂꯩꯍꯟꯅꯕ, ꯑꯩꯈꯣꯏꯕꯨ ꯃꯤꯌꯥꯝ ꯃꯃꯥꯡꯗ ꯑꯩꯈꯣꯏꯕꯨ ꯊꯥꯖꯕ ꯃꯥꯡꯍꯟꯅꯕꯒꯤꯗꯃꯛꯇ ꯃꯈꯣꯏꯅ ꯃꯇꯝ ꯑꯃꯨꯛ ꯊꯥꯔꯛꯈꯤꯕꯅꯤ꯫ ꯃꯇꯝ ꯊꯥꯔꯛꯄꯗ ꯑꯩꯈꯣꯏ ꯌꯥꯔꯣꯏ ꯍꯥꯏꯗꯨꯅ ꯑꯩꯈꯣꯏꯒꯤꯗꯤ ꯐꯔꯝ ꯁ꯭ꯇꯦꯟ, ꯑꯩꯈꯣꯏꯗꯤ as a voice of the people of Manipur ꯑꯣꯏꯕꯅꯤꯅ ꯑꯩꯈꯣꯏꯗꯤ ꯁ꯭ꯇ꯭ꯔꯣꯡ ꯐꯔꯝ ꯁ꯭ꯇꯦꯟ ꯂꯩꯖꯕꯅꯤꯅ, ꯒꯠꯁ ꯂꯩꯖꯕꯅꯤꯅ, ꯏꯊꯤꯛꯁ ꯂꯩꯖꯕꯅꯤꯅ, ꯁꯤꯕ ꯀꯤꯗꯕꯅꯤꯅ ꯑꯩꯈꯣꯏꯅ ꯉꯁꯤ ꯑꯁꯤꯒꯤ ꯋꯥ ꯑꯗꯨ ꯌꯥꯖꯗꯅ ꯊꯣꯛꯂꯛꯄꯅꯤ꯫ ꯑꯃꯗꯤ ꯃꯤꯌꯥꯝ ꯄꯨꯝꯅꯃꯛꯅꯁꯨ ꯑꯩꯈꯣꯏꯒꯤ ꯍꯧꯖꯤꯛ ꯍꯧꯖꯤꯛꯀꯤ ꯑꯣꯏꯅꯗꯤ ꯄꯨꯛꯅꯤꯡ ꯐꯥꯊꯕꯤꯈꯣ꯫ ꯍꯧꯖꯤꯛ ꯍꯧꯖꯤꯛꯀꯤ ꯑꯣꯏꯅ ꯑꯩꯈꯣꯏꯒꯤ ꯚꯥꯏꯑꯣꯂꯦꯟ ꯑꯣꯏꯕ ꯊꯕꯛ ꯑꯝꯇ ꯇꯧꯕꯤꯒꯅꯨ꯫ ꯑꯃꯗꯤ ꯃꯤꯌꯥꯝ ꯄꯨꯝꯅꯃꯛ ꯈꯟꯅꯃꯤꯟꯅꯔꯒ ꯇꯧꯐꯗ꯭ꯔꯕ ꯊꯕꯛꯁꯤꯡ ꯑꯗꯨ ꯄꯨꯟꯅ ꯇꯧꯃꯤꯟꯅꯁꯤ ꯍꯥꯏꯅꯁꯨ ꯃꯤꯌꯥꯝꯒꯤ ꯃꯐꯝꯗ ꯍꯥꯏꯖꯒꯦ꯫ ꯑꯃꯗꯤ Manipur government is not ready to protect our Manipur. ꯃꯈꯣꯏ MLA ꯈꯨꯗꯤꯡꯃꯛ ꯑꯝꯇ ꯑꯩꯈꯣꯏꯒꯤ ꯄ꯭ꯔꯣꯇꯦꯛ ꯇꯧꯕꯤꯅꯕ ꯃꯈꯣꯏꯗ ꯒꯠꯁ ꯂꯩꯇꯦ꯫ ꯑꯩꯈꯣꯏꯒꯤ ꯌꯦꯛꯅꯕꯒꯤ ꯇꯔꯥꯗꯨꯅꯗꯤ ꯑꯩꯈꯣꯏꯒꯤ ꯐꯔꯝ ꯁ꯭ꯇꯦꯟ ꯇꯧꯕ ꯉꯝꯃꯒ, ꯒꯠꯁ ꯂꯩꯅ ꯂꯥꯎꯕ ꯉꯝꯃꯒ ꯑꯩꯈꯣꯏꯒꯤ MLA ꯑꯝꯇ ꯒꯠꯁ ꯂꯩꯇꯦ꯫ ꯑꯩꯈꯣꯏꯒꯤ ꯀꯩꯗꯧꯖꯧ ꯍꯥꯏꯕꯅꯣ ꯍꯥꯏꯕ ꯀ꯭ꯋꯦꯁꯆꯟꯁꯦ, they are not, ꯑꯩꯈꯣꯏꯗ ꯍꯪꯒꯗꯕ ꯀ꯭ꯋꯦꯁꯆꯟ ꯅꯠꯇꯦ꯫ That's not the question. ꯑꯩꯈꯣꯏꯗ ꯍꯪꯒꯗꯕ ꯀ꯭ꯋꯦꯁꯆꯟ ꯅꯠꯇꯦ꯫ ꯃꯣꯏ ꯂꯦꯖꯤꯁꯂꯦꯆꯔꯅꯤ, ꯑꯩꯈꯣꯏꯅ we elect them. ꯑꯩꯈꯣꯏꯅ ꯑꯦꯂꯦꯛ ꯇꯧꯈꯤꯕꯅꯤ, ꯑꯩꯈꯣꯏꯅ ꯚꯣꯠ ꯊꯥꯗꯔꯒ ꯃꯈꯣꯏꯕꯨ ꯈꯟꯈꯤꯕꯅꯤ꯫ ꯑꯗꯨꯒ ꯃꯈꯣꯏꯅ ꯑꯩꯈꯣꯏꯗ ꯂꯦꯖꯤꯁꯂꯦꯆꯔ ꯑꯃ ꯑꯣꯏꯅ ꯑꯩꯈꯣꯏꯗ ꯍꯪꯕ ꯌꯥꯗꯕ ꯀ꯭ꯋꯦꯁꯆꯟ ꯑꯗꯨ ꯍꯪꯕꯤꯔꯛꯏ꯫ ꯑꯩꯈꯣꯏꯗ ꯀꯔꯤ ꯇꯧꯖꯧ ꯍꯥꯏꯕꯅꯣ ꯍꯥꯏꯕꯁꯤꯕꯨ MLA ꯑꯃꯅ ꯄ꯭ꯔꯖꯥ ꯑꯃꯗ ꯍꯪꯒꯗꯕ ꯀ꯭ꯋꯦꯁꯆꯟꯂꯥ? ꯑꯩꯈꯣꯏꯗꯤ ꯄ꯭ꯔꯦꯁꯔꯅꯤ, ꯑꯩꯈꯣꯏꯅ ꯄ꯭ꯔꯦꯁꯔ ꯇꯧꯕ ꯑꯁꯤ ꯃꯈꯣꯏꯅ ꯇꯧꯔꯛꯇꯕꯗꯒꯤꯅꯤ꯫ ꯇꯧꯒꯗꯕ ꯄꯣꯠ ꯑꯗꯨ ꯃꯣꯏ ꯈꯪꯗ꯭ꯔꯒꯗꯤ ꯑꯩꯈꯣꯏꯅ ꯀꯔꯤ ꯍꯥꯏꯔꯨꯒꯅꯤ ꯍꯥꯏꯕꯁꯤ ꯃꯌꯥꯝꯁꯨ ꯈꯪꯕꯤꯌꯨ꯫ ꯃꯅꯥ ꯄꯪꯂꯕ, ꯃꯃꯤꯠ ꯇꯥꯡꯂꯕ ꯒꯚꯔꯟꯃꯦꯟꯠꯅꯤ꯫ ꯑꯩꯈꯣꯏꯒꯤ ꯏꯁꯨ ꯑꯁꯤꯕꯨ ꯂꯣꯏꯁꯤꯟꯕꯤꯌꯨ ꯍꯥꯏꯕꯗ ꯇꯥꯕꯤꯗ꯭ꯔꯤꯕ ꯍꯥꯏꯕꯁꯤ, ꯏꯁꯨ ꯑꯁꯤꯕꯨ ꯁꯥꯡꯊꯍꯟꯒꯦ ꯍꯥꯏꯕꯅꯤ꯫ ꯁꯤꯁꯨ ꯃꯌꯥꯝꯅ ꯑꯗꯨꯝ ꯌꯥꯅꯕ ꯋꯥꯐꯝꯅꯤ꯫ ꯑꯃꯗꯤ ꯁꯤꯕ ꯀꯤꯗ꯭ꯔꯕ ꯑꯩꯈꯣꯏ ꯏꯆꯤꯟ ꯏꯅꯥꯎ ꯉꯥꯛꯇꯅꯤ꯫ ꯑꯩꯈꯣꯏꯗ ꯁꯣꯛꯈꯤꯕ ꯌꯥꯏ, ꯁꯤꯈꯤꯕ ꯌꯥꯏ, ꯍꯥꯠꯈꯤꯕ ꯌꯥꯏ, ꯃꯈꯣꯏꯗꯤ ꯑꯃꯉꯝ ꯑꯊꯧꯅꯤꯅ꯫ ꯑꯗꯨꯕꯨ ꯑꯩꯈꯣꯏꯗꯤ ꯏꯔꯩꯄꯥꯛ ꯅꯨꯡꯁꯤꯕ, ꯑꯆꯨꯝꯕꯗ ꯇꯧꯕ, ꯑꯁꯦꯡꯕꯗ ꯄꯥꯝꯕꯅꯤ ꯍꯥꯏꯕꯗꯨꯁꯨ ꯃꯌꯥꯝꯅ ꯈꯪꯕꯤꯌꯨ ꯍꯥꯏꯗꯨꯅ ꯑꯩ ꯃꯌꯥꯝꯒꯤ ꯃꯐꯝꯗ ꯍꯥꯏꯖꯒꯦ꯫ ꯍꯧꯖꯤꯛ ꯍꯧꯖꯤꯛ ꯑꯩꯈꯣꯏꯅ ꯃꯐꯝ ꯑꯁꯤꯗꯅꯤ ꯂꯩꯔꯤꯁꯦ꯫ ꯑꯗꯨꯒ ꯃꯌꯥꯝꯗ ꯑꯩ ꯋꯥꯐꯝ ꯑꯝꯇ ꯁꯦꯡꯗꯣꯛꯆꯒꯦ꯫ ꯑꯩꯈꯣꯏꯁꯦ ꯍꯥꯠꯈꯤꯕ ꯌꯥꯏ, ꯑꯉꯝ ꯑꯊꯧ ꯉꯥꯛꯇꯅꯤ꯫ ꯑꯩꯈꯣꯏꯁꯦ ꯍꯥꯠꯈꯤꯕ ꯌꯥꯏ, ꯑꯩꯈꯣꯏ ꯁꯤꯈꯤꯕ ꯌꯥꯏ, ꯑꯩꯈꯣꯏ ꯁꯣꯛꯄ ꯌꯥꯏ, ꯇꯧꯕꯇꯕꯨ ꯑꯩꯈꯣꯏ ꯑꯆꯨꯝꯕꯒꯤꯗꯃꯛꯇ, ꯑꯁꯦꯡꯕ ꯑꯃꯒꯤꯗꯃꯛꯇ, ꯏꯃꯥ ꯂꯩꯕꯥꯛꯀꯤꯗꯃꯛꯇ ꯇꯧꯔꯝꯃꯤ ꯍꯥꯏꯕꯁꯤꯁꯨ ꯃꯌꯥꯝ ꯄꯨꯟꯅ ꯈꯪꯕꯤꯌꯨ꯫ ꯑꯃꯗꯤ ꯑꯩꯈꯣꯏ ꯍꯧꯖꯤꯛ ꯍꯧꯖꯤꯛ ꯅꯥꯔꯤꯕ, ꯃꯄꯥ ꯅꯥꯕꯕꯨ ꯊꯣꯛꯇ꯭ꯔꯤꯕ, ꯃꯃꯥ ꯅꯥꯕꯕꯨ ꯋꯥ ꯉꯥꯡ ꯊꯣꯛꯇ꯭ꯔꯤꯕ ꯃꯌꯥꯝ ꯑꯃ ꯊꯣꯛꯇ꯭ꯔꯤꯕꯒꯤ ꯃꯔꯝ ꯑꯃꯗꯤ ꯁꯣꯔꯣꯛ ꯂꯝꯖꯥꯎꯗ ꯑꯩꯈꯣꯏꯅ ꯇꯨꯝꯂꯤꯕꯒꯤ ꯃꯔꯝꯁꯤꯁꯨ ꯃꯌꯥꯝꯅ ꯈꯪꯕꯤꯌꯨ꯫ ꯂꯨꯆꯤꯡꯕ ꯑꯃ ꯑꯣꯏꯔꯒꯗꯤ ꯑꯩꯈꯣꯏꯅ ꯄꯥꯝꯖꯕꯁꯦ ꯂꯨꯆꯤꯡꯕ ꯃꯌꯥꯝ ꯑꯗꯨꯕꯨ ꯂꯨꯆꯤꯡꯕ ꯉꯝꯕ ꯂꯨꯆꯤꯡꯕ ꯑꯃꯁꯨ ꯄꯥꯝꯖꯩ꯫ ꯑꯃꯗꯤ ꯔꯦꯗꯤ ꯂꯩꯕ ꯑꯩꯈꯣꯏꯒꯤ ꯃꯅꯤꯄꯨꯔꯕꯨ, ꯃꯅꯤꯄꯨꯔꯒꯤꯗꯃꯛꯇ ꯑꯩꯈꯣꯏꯒꯤ ꯃꯌꯥꯝ ꯐꯣꯟ ꯇꯧꯁꯟꯕꯤꯔꯛꯀꯅꯨ꯫ ꯃꯅꯤꯄꯨꯔꯒꯤꯗꯃꯛꯇ ꯑꯩꯈꯣꯏꯒꯤ ꯐꯔꯝ ꯁ꯭ꯇꯦꯟ ꯂꯩꯕ, ꯒꯠꯁ ꯂꯩꯕ MLA ꯊꯣꯛꯄꯤꯔꯛꯑꯣ ꯍꯥꯏꯕꯅꯤ꯫ ꯃꯈꯣꯏꯅ ꯒꯠꯁ ꯂꯩꯇꯦ꯫ ꯁꯦꯟꯇ꯭ꯔꯦꯜ ꯒꯚꯔꯟꯃꯦꯟꯠ ꯑꯩꯈꯣꯏꯅ ꯅꯣꯟꯖꯔ ꯂꯩꯕ ꯃꯇꯝ ꯅꯠꯇꯦ꯫ ꯍꯧꯖꯤꯛ ꯅꯣꯟꯖ ꯅꯣꯟꯖꯗꯅ ꯑꯩꯈꯣꯏꯕꯨ ꯐꯝꯗꯣꯟꯕ ꯃꯌꯥꯝ ꯑꯁꯤꯅ ꯑꯩꯈꯣꯏꯕꯨ ꯄꯣꯂꯤꯇꯤꯛꯁ ꯁꯥꯟꯅꯕꯤꯔꯤꯕ ꯑꯁꯦ ꯑꯩꯈꯣꯏꯒꯤ ꯃꯅꯨꯡꯒꯤ ꯑꯃꯣꯠꯄꯁꯤꯡ ꯑꯗꯣ ꯑꯩꯈꯣꯏꯗ ꯎꯠꯊꯣꯛꯄꯤꯔꯛꯀꯅꯨ꯫ ꯑꯃꯗꯤ ꯑꯩꯈꯣꯏꯒꯤ ꯃꯇꯝ ꯑꯁꯤꯗꯗꯤ ꯑꯩꯈꯣꯏꯒꯤ ꯃꯤꯌꯥꯝꯅ ꯌꯥꯕ ꯂꯨꯆꯤꯡꯕ ꯑꯣꯏꯕꯤꯒꯦ ꯍꯥꯏꯔꯒꯗꯤ ꯑꯩꯈꯣꯏꯒꯤ ꯃꯤꯌꯥꯝꯅ ꯌꯥꯕ ꯃꯑꯣꯡꯗ ꯑꯩꯈꯣꯏꯅ ꯇꯧꯔꯤꯕ, ꯑꯣꯏꯔꯤꯕ, ꯍꯧꯖꯤꯛ ꯑꯣꯏꯔꯤꯕ ꯑꯩꯈꯣꯏꯒꯤ ꯃꯅꯤꯄꯨꯔꯒꯤ ꯐꯤꯕꯝ ꯑꯁꯤꯗ ꯃꯤꯌꯥꯝꯅ ꯌꯥꯕ ꯑꯣꯏꯒꯦ ꯍꯥꯏ ꯇꯥꯔꯒꯗꯤ ꯑꯩꯈꯣꯏꯒꯤ ꯇꯧꯐꯝ ꯊꯣꯛꯄ ꯑꯗꯨ ꯁ꯭ꯇꯦꯠ ꯒꯚꯔꯟꯃꯦꯟꯠꯀꯤ ꯑꯣꯏꯅ ꯇꯧꯐꯝ ꯊꯣꯛꯄ, ꯂꯧꯐꯝ ꯊꯣꯛꯄ ꯔꯣꯜ ꯑꯗꯨ ꯂꯧꯕꯤꯌꯨ ꯍꯥꯏꯖꯕꯅꯤ꯫ ꯑꯃꯗꯤ ꯑꯩꯈꯣꯏꯒꯤ ꯁꯦꯀ꯭ꯌꯨꯔꯤꯇꯤꯒꯤ ꯂꯥꯞꯁꯦꯁ ꯂꯩꯈ꯭ꯔꯦ ꯈꯣꯠꯈ꯭ꯔꯦꯅ ꯍꯥꯏꯔꯤꯕ ꯃꯔꯝ ꯑꯩꯈꯣꯏ ꯂꯣꯏ ꯈꯪꯖꯩ꯫ ꯑꯩ 3rd ꯃꯦ ꯍꯦꯛ ꯇꯧꯕꯨꯡ ꯃꯩ ꯊꯥꯔꯛꯄ ꯍꯧꯔꯛꯄꯗꯒꯤ ꯑꯩ ꯏꯁꯥ ꯌꯥꯎꯖꯩ꯫ ꯑꯩꯈꯣꯏ ꯂꯣꯏ ꯈꯪꯉꯕ ꯉꯥꯛꯇꯅꯤ꯫ ꯑꯗꯨꯕꯨ ꯇꯧꯐꯝ ꯊꯣꯛꯄ ꯁ꯭ꯇꯦꯠ ꯒꯚꯔꯟꯃꯦꯟꯠꯀꯤ ꯊꯣꯛꯈ꯭ꯔꯗꯤ ꯊꯣꯛꯈ꯭ꯔꯦ꯫ ꯑꯗꯨꯕꯨ ꯏꯟꯇꯤꯒ꯭ꯔꯤꯇꯤꯗ ꯁꯤꯡꯅꯔꯛꯏꯕ ꯃꯌꯥꯝ ꯑꯃꯗꯤ ꯍꯧꯖꯤꯛ ꯍꯧꯖꯤꯛ ꯏꯁꯨ ꯑꯣꯏꯔꯤꯕ ꯈꯨꯗꯤꯡꯃꯛꯀꯤ ꯂꯣꯏꯁꯤꯟꯕ ꯅꯥꯏꯅꯕ ꯊꯕꯛ ꯑꯃꯇ ꯇꯧꯔꯤꯕ꯭ꯔꯥ ꯍꯥꯏꯕꯗꯨ ꯍꯧꯖꯤꯛ ꯍꯧꯖꯤꯛ ꯇꯧꯗꯦ꯫ ꯃꯌꯥꯝ ꯁꯦꯡꯅ ꯍꯥꯏꯔꯕꯗ ꯇꯧꯗꯦ꯫ ꯑꯃꯗꯤ ꯁꯤ ꯃꯌꯥꯝ ꯑꯁꯤꯕꯨ ꯇꯧꯕꯤꯌꯨ ꯍꯥꯏꯗꯅ ꯑꯩꯈꯣꯏꯅ ꯑꯦꯄ꯭ꯔꯣꯆ ꯇꯧꯖꯕ ꯃꯇꯝꯗ ꯑꯩꯈꯣꯏꯗ ꯊꯥꯖꯕ ꯀꯌꯥ ꯀꯌꯥ ꯄꯤꯔ ꯄꯤꯔꯒ ꯍꯧꯖꯤꯛꯐꯥꯎ ꯃꯇꯝ ꯊꯥꯔ ꯊꯥꯔꯒ ꯑꯩꯈꯣꯏꯕꯨ ꯑꯉꯥꯡꯅꯤ, ꯑꯩꯈꯣꯏꯕꯨ ꯊꯦꯝꯃꯒ ꯂꯥꯛꯈꯤꯕꯅꯤ꯫ ꯑꯃꯗꯤ ꯑꯩꯈꯣꯏꯅ ꯅꯟ ꯚꯥꯏꯂꯦꯟꯠꯂꯤ ꯆꯪꯁꯤꯟꯈꯤꯕ ꯈꯣꯡꯖꯪꯁꯤꯡ ꯑꯁꯤꯗ ꯑꯩꯈꯣꯏꯅ ꯃꯈꯣꯏꯕꯨ ꯔꯦꯁꯄꯦꯛ ꯇꯧꯔꯒ ꯂꯥꯛꯄꯅꯤ꯫ ꯑꯗꯨꯕꯨ ꯃꯈꯣꯏ ꯃꯁꯥꯗ ꯑꯩꯈꯣꯏꯒꯤ ꯃꯅꯤꯄꯨꯔꯁꯤꯕꯨ ꯀꯟꯅꯤꯡꯕꯒꯤ ꯂꯩꯔꯝꯕ ꯌꯥꯏ꯫ ꯑꯗꯨꯕꯨ ꯋꯤꯠ ꯄꯥꯔꯇꯤ ꯏꯁꯨꯅꯤ ꯈꯪꯗꯦ, ꯑꯃꯅꯤ ꯈꯪꯗꯦ, ꯃꯈꯣꯏꯗ ꯄꯋꯥꯔ ꯂꯩꯇꯕꯅꯤ ꯈꯪꯗꯦ, ꯇꯧꯕꯤꯔꯤ ꯃꯌꯥꯝ ꯑꯗꯨ ꯄꯋꯥꯔ ꯂꯩꯕꯤꯌꯨ ꯍꯥꯏꯕꯅꯤ꯫ ꯑꯩꯈꯣꯏꯒꯤꯗꯃꯛꯇ ꯈꯟꯕꯤꯔꯒ ꯏꯔꯩꯄꯥꯛꯄꯨ ꯀꯟꯕꯤꯌꯨ ꯍꯥꯏꯕꯁꯤꯗ ꯇꯥꯕꯤꯗ꯭ꯔꯦ꯫ ꯑꯗꯨꯒ ꯑꯆꯨꯝꯕꯒꯤꯗꯃꯛꯇ ꯌꯨꯠ ꯑꯣꯐ ꯃꯅꯤꯄꯨꯔ ꯂꯦꯞꯀꯅꯤ, ꯑꯆꯨꯝꯕꯒꯤꯗꯃꯛꯇ ꯊꯋꯥꯏ ꯊꯥꯔꯁꯨ ꯊꯥꯒꯅꯤ꯫ ꯑꯃꯗꯤ ꯑꯩꯈꯣꯏꯅ ꯉꯁꯤ ꯍꯪꯖꯕꯗ ꯑꯩꯈꯣꯏꯅ ꯁꯣꯂꯨꯁꯟꯁꯦ ꯄꯨꯔꯛꯄ꯫ Okay, okay. ꯏꯃꯥ ꯂꯩꯕꯥꯛꯀꯤꯗꯃꯛꯇ ꯁꯦꯟꯇꯔꯗ ꯅꯝꯖꯐꯝꯗꯣ, ꯑꯗꯨꯒꯤꯗꯃꯛꯇ ꯑꯩꯈꯣꯏꯅ ꯔꯤꯖꯅꯦꯜ ꯄꯥꯔꯇꯤ ꯏꯃꯥ ꯂꯩꯕꯥꯛꯀꯤꯗꯃꯛꯇ ꯑꯩꯈꯣꯏꯅ ꯁꯦꯟꯇꯔꯅ ꯅꯝꯁꯤꯜꯂ ꯊꯝꯕ ꯑꯗꯨ, ꯑꯩꯈꯣꯏꯒꯤ ꯁꯦꯟꯇ꯭ꯔꯦꯜ ꯒꯚꯔꯟꯃꯦꯟꯠꯅ ꯑꯩꯈꯣꯏꯗ ꯌꯦꯡꯕꯤꯔꯛꯇꯕ ꯑꯗꯨ ꯑꯩꯈꯣꯏꯒꯤ ꯔꯤꯖꯅꯦꯜ ꯄꯥꯔꯇꯤ ꯑꯃ ꯐꯣꯔꯝ ꯇꯧꯕꯤꯌꯨ ꯍꯥꯏꯕꯅꯤ꯫ ꯃꯈꯣꯏꯗ ꯑꯗꯨꯒꯤ ꯒꯠꯁ ꯂꯩꯇꯦ꯫ ꯑꯩꯈꯣꯏꯒꯤ ꯃꯅꯤꯄꯨꯔ ꯁ꯭ꯇꯦꯠ ꯑꯁꯤꯕꯨ ꯀꯟꯕꯤꯅꯕ ꯑꯩꯈꯣꯏꯅ ꯔꯤꯖꯅꯦꯜ ꯄꯥꯔꯇꯤ ꯑꯃ ꯑꯩꯈꯣꯏꯒꯤ ꯐꯣꯔꯝ ꯇꯧꯕꯤꯌꯨ ꯍꯥꯏꯕꯗ ꯃꯈꯣꯏꯗ ꯑꯗꯨꯒꯤ ꯒꯠꯁ ꯂꯩꯇꯦ꯫ ꯑꯃꯗꯤ ꯃꯅꯤꯄꯨꯔꯕꯨ ꯀꯟꯅꯤꯡꯕ ꯐꯥꯎꯗꯕ ꯂꯨꯆꯤꯡꯕ ꯉꯥꯛꯇꯅꯤ ꯍꯥꯏꯅꯁꯨ ꯍꯥꯏꯕ ꯑꯃ ꯊꯣꯛꯂꯣꯏ ꯍꯥꯏꯅ ꯍꯥꯏꯖꯒꯦ꯫ ꯑꯃꯗꯤ ꯃꯈꯣꯏꯗ ꯃꯅꯤꯄꯨꯔꯁꯤꯕꯨ ꯀꯟꯅꯕꯒꯤ ꯑꯩꯈꯣꯏꯒꯤ ꯊꯧꯑꯣꯡ ꯊꯧꯗꯥ ꯊꯧꯒꯥꯏ ꯑꯃꯠꯇ ꯍꯧꯖꯤꯛ ꯐꯥꯎꯕꯒꯤ ꯑꯣꯏꯅ ꯃꯣꯏ ꯔꯦꯗꯤ ꯂꯩꯇꯦ꯫ They are just wasting their time. ꯁꯦꯡꯅ ꯑꯗꯨꯝ ꯍꯥꯏꯖꯒꯦ, they are just wasting their time in Delhi. ꯑꯩꯈꯣꯏꯅ ꯃꯣꯏ ꯋꯦꯁ ꯇꯧꯕ ꯂꯥꯛꯄꯅꯤ, ꯇꯥꯏꯝ ꯋꯦꯁ ꯇꯧꯕ ꯂꯥꯛꯄꯅꯤ꯫ ꯏꯚꯟ ꯗꯦ ꯅꯣ ꯑꯦꯕꯥꯎꯠ ꯃꯅꯤꯄꯨꯔꯗ ꯑꯩꯈꯣꯏꯒꯤ CM ꯌꯥꯎꯗ꯭ꯔꯒꯗꯤ ꯑꯩꯈꯣꯏꯒꯤ ꯁꯣꯂꯨꯁꯟ ꯑꯁꯦ ꯄꯨꯔꯛꯄ ꯉꯝꯃꯣꯏ ꯍꯥꯏ ꯈꯪ ꯈꯪꯅ ꯗꯦꯜꯂꯤꯗ ꯂꯩꯕꯤꯔꯝꯕꯒꯤ ꯃꯔꯝ ꯀꯔꯤꯒꯤꯅꯣ? We raise that question. ꯑꯩꯈꯣꯏꯅ ꯀꯣꯏꯁꯟ ꯑꯁꯤ ꯃꯈꯣꯏꯗ ꯔꯦꯁ ꯇꯧꯕ ꯃꯇꯝꯗ they have no answer. ꯃꯈꯣꯏ ꯃꯔꯩ ꯇꯧꯔꯛꯏ, ꯃꯈꯣꯏ ꯈꯪꯗ꯭ꯔꯦ, ꯃꯣꯏꯁꯦ ꯇꯁꯦꯡꯅ ꯍꯥꯏꯔꯕꯗ ꯈꯪꯗ꯭ꯔꯦ꯫ ꯉꯁꯤ ꯑꯩꯅ ꯃꯥꯏ ꯊꯥꯡꯗꯣꯛꯆꯔꯛꯏꯁꯤ, ꯑꯩꯁꯦ ꯁꯤꯈꯤꯕ ꯊꯣꯛꯂꯒꯁꯨ ꯃꯈꯣꯏꯅ ꯔꯦꯁꯄꯣꯟꯁꯤꯕꯤꯂꯤꯇꯤꯅꯤ꯫ ꯑꯩꯈꯣꯏꯒꯤ ꯌꯨꯠ ꯑꯣꯐ ꯃꯅꯤꯄꯨꯔꯒꯤ ꯚꯣꯂꯟꯇꯤꯌꯔ ꯑꯃ ꯑꯩꯈꯣꯏꯒꯤ ꯁꯣꯛꯄꯗ ꯑꯩꯈꯣꯏꯒꯤ ꯃꯤꯌꯥꯝꯅꯁꯨ ꯑꯩꯈꯣꯏꯒꯤꯗꯃꯛꯇ ꯁꯞꯄꯣꯔꯠ ꯇꯧꯕꯤꯌꯨ, ꯑꯃꯗꯤ ꯑꯩꯈꯣꯏꯕꯨ ꯑꯗꯨꯝ ꯂꯥꯛꯀꯅꯤ, ꯑꯩꯈꯣꯏꯗ ꯑꯗꯨꯝ ꯑꯆꯧ ꯑꯁꯥꯡ ꯉꯥꯛꯇꯅꯤ, ꯑꯊꯧꯕ ꯉꯥꯛꯇꯅꯤ, ꯑꯗꯨꯝ ꯂꯥꯛꯀꯅꯤ ꯑꯩꯈꯣꯏꯗ ꯑꯦꯅꯤ ꯊ꯭ꯔꯦꯇꯟ ꯂꯥꯛꯄ ꯌꯥꯏ, ꯑꯃꯗꯤ ꯑꯩꯈꯣꯏꯕꯨ ꯑꯁꯣꯛ ꯑꯄꯟ ꯅꯪꯉꯛꯄ ꯃꯇꯝꯗ ꯑꯩꯈꯣꯏꯒꯤ ꯔꯦꯁꯄꯣꯟꯁꯤꯕꯤꯂꯤꯇꯤ ꯑꯁꯤ ꯃꯅꯤꯄꯨꯔ ꯁ꯭ꯇꯦꯠ ꯒꯚꯔꯟꯃꯦꯟꯠꯅ ꯂꯧꯕꯤꯒꯅꯤ, ꯑꯃꯗꯤ ꯑꯩꯈꯣꯏ, we are ready to die, we are ready to save our Manipur. ꯑꯃꯗꯤ ꯑꯩꯈꯣꯏꯅ ꯃꯈꯣꯏꯗ ꯑꯦꯄ꯭ꯔꯣꯆ ꯇꯧꯕ ꯃꯇꯝꯗ ꯃꯈꯣꯏꯅ ꯉꯝꯗ꯭ꯔꯒꯗꯤ, ꯃꯈꯣꯏꯅ ꯁꯣꯂꯨꯁꯟ ꯑꯁꯦ ꯄꯨꯔꯛꯄ ꯉꯝꯗ꯭ꯔꯒꯗꯤ, ꯑꯩꯈꯣꯏ ꯏꯟꯗꯤꯌꯥ ꯒꯦꯠ ꯃꯃꯥꯡꯗ ꯑꯩꯈꯣꯏ ꯃꯩ ꯊꯥꯔ ꯁꯤꯖꯧꯔꯥ, ꯑꯩꯈꯣꯏ ꯍꯧꯖꯤꯛꯃꯛ ꯁꯤꯖꯧꯔꯥ ꯍꯥꯏꯕꯒꯤ ꯀꯣꯏꯁꯟ ꯑꯁꯤꯕꯨ ꯑꯩꯈꯣꯏ ꯃꯈꯣꯏꯗ ꯍꯥꯏꯈꯤ꯫ ꯑꯃꯗꯤ ꯃꯈꯣꯏꯅ ꯃꯁꯤ ꯍꯥꯏ ꯍꯥꯏꯅ ꯐꯥꯎꯕꯗ ꯑꯩꯈꯣꯏꯒꯤ ꯇꯥꯕꯤꯔꯛꯇꯕ ꯍꯥꯏꯕꯁꯤꯗꯤ ꯑꯩꯈꯣꯏꯕꯨ ꯌꯥꯝꯅ ꯂꯥꯏꯕꯛ ꯊꯤꯕꯅꯤ, ꯑꯃꯗꯤ ꯃꯤꯌꯥꯝꯗ ꯅꯝꯊꯥꯛ ꯇꯧꯕꯅꯤ ꯍꯥꯏꯗꯨꯅ ꯑꯩ ꯍꯥꯏꯖꯒꯦ꯫ Date 13 to till date ꯉꯁꯤ ꯐꯥꯎꯕ they have no solution. Their only answer is CM ꯌꯥꯎꯗ꯭ꯔꯒꯗꯤ ꯁꯣꯂꯨꯁꯟ ꯄꯨꯔꯛꯄ ꯉꯝꯃꯣꯏ ꯍꯥꯏꯕ ꯑꯟꯁꯔꯁꯤꯅꯤ꯫ CM ꯌꯥꯎꯗ꯭ꯔꯒꯗꯤ ꯁꯣꯂꯨꯁꯟ ꯄꯨꯔꯛꯄ ꯉꯝꯃꯣꯏ ꯍꯥꯏꯕꯗꯨꯅ ꯑꯩꯈꯣꯏꯅ CM approach ꯇꯧꯖꯈꯤꯕꯅꯤ꯫ CMꯁꯨ ꯂꯥꯛꯇ꯭ꯔꯦ꯫ ꯑꯗꯨꯒ ꯃꯈꯣꯏꯅ ꯅꯍꯥꯟꯗꯒꯤ ꯗꯦꯠ 13 ꯁꯦꯞꯇꯦꯝꯕꯔꯗꯒꯤ ꯍꯧꯖꯤꯛ ꯐꯥꯎꯕ ꯗꯦꯜꯂꯤꯗ ꯂꯩꯔꯤꯕ ꯑꯁꯤ CM ꯌꯥꯎꯗ꯭ꯔꯗꯤ ꯁꯣꯂꯨꯁꯟ ꯄꯨꯔꯛꯄ ꯉꯝꯃꯣꯏ ꯈꯪ ꯈꯪꯅ ꯀꯩꯗꯧꯕꯒꯤ ꯂꯩꯕꯤꯔꯝꯃꯤꯅꯣ? ꯑꯃꯗꯤ ꯄ꯭ꯔꯥꯏꯝ ꯃꯤꯅꯤꯁꯇꯔꯗ ꯑꯦꯄ꯭ꯔꯣꯆ ꯇꯧꯕ ꯃꯇꯝꯗ ꯌꯨꯅꯤꯌꯟ ꯍꯣꯝ ꯃꯤꯅꯤꯁꯇꯔꯒ ꯎꯅꯔꯒ, ꯄ꯭ꯔꯥꯏꯝ ꯃꯤꯅꯤꯁꯇꯔ, ꯆꯤꯐ ꯃꯤꯅꯤꯁꯇꯔ ꯑꯃꯗꯤ ꯌꯨꯅꯤꯌꯟ ꯍꯣꯝ ꯃꯤꯅꯤꯁꯇꯔ ꯎꯅꯔꯒ ꯃꯅꯤꯄꯨꯔꯒꯤ ꯏꯁꯨ ꯑꯁꯤ ꯂꯣꯏꯁꯤꯜꯂꯨ ꯍꯥꯏꯅ ꯍꯥꯏꯕꯤꯔꯛꯄꯁꯨ ꯂꯩꯔꯦ ꯍꯥꯏꯈ꯭ꯔꯦ꯫ ꯑꯗꯨꯒ ꯍꯥꯏꯕꯤꯔꯛꯄ ꯂꯩ ꯂꯩꯅ ꯀꯔꯤ ꯃꯔꯝꯒꯤꯗꯃꯛꯇ ꯌꯨꯅꯤꯌꯟ ꯍꯣꯝ ꯃꯤꯅꯤꯁꯇꯔꯒ ꯎꯅꯈ꯭ꯔꯕ ꯈꯨꯗꯤꯡꯗ ꯀꯔꯤꯒꯤꯗꯃꯛꯇ ꯁꯣꯂꯨꯁꯟ ꯄꯨꯔꯛꯇ꯭ꯔꯤꯕꯅꯣ? ꯑꯃꯗꯤ ꯑꯩꯈꯣꯏꯒꯤ ꯐꯦꯁ ꯕꯥꯏ ꯐꯦꯁ ꯎꯅꯩ ꯍꯥꯏ, ꯍꯧꯖꯤꯛ ꯆꯪꯉꯤꯕ ꯑꯩꯈꯣꯏꯒꯤ BJPꯒꯤ ꯑꯩꯈꯣꯏꯒꯤ MLAꯁꯤꯡꯁꯦ ꯐꯦꯁ ꯕꯥꯏ ꯐꯦꯁ ꯎꯅꯩ ꯍꯥꯏ꯫ ꯀꯔꯤ ꯃꯔꯝꯒꯤꯗꯃꯛꯇ ꯑꯁꯨꯛ ꯀꯟꯅ ꯃꯩ ꯆꯥꯛꯂꯁꯤꯐꯥꯎꯗ, 5 ꯃꯟꯁ ꯀꯝꯄ꯭ꯂꯤꯠ ꯂꯥꯛꯑꯁꯤꯐꯥꯎꯗ ꯀꯔꯤ ꯃꯔꯝꯒꯤꯗꯃꯛꯇ ꯑꯩꯈꯣꯏꯒꯤ ꯃꯅꯤꯄꯨꯔ ꯁ꯭ꯇꯦꯠ ꯒꯚꯔꯟꯃꯦꯟꯠꯁꯤꯅ, ꯑꯩꯈꯣꯏꯒꯤ BJP MLAꯁꯤꯡꯁꯤꯅ, ꯗꯕꯜ ꯏꯟꯖꯤꯟ ꯒꯚꯔꯟꯃꯦꯟꯠ ꯑꯣꯏꯔꯤꯕ BJP MLAꯁꯤꯡꯁꯤꯅ ꯀꯔꯤꯒꯤꯗꯃꯛꯇ ꯎꯅꯕ ꯉꯝꯗ꯭ꯔꯤꯕꯅꯣ, ꯀꯔꯤꯒꯤꯗꯃꯛꯇ ꯁꯣꯂꯨꯁꯟ ꯄꯨꯔꯛꯄ ꯉꯝꯗ꯭ꯔꯤꯕ ꯍꯥꯏꯕꯁꯨ ꯑꯩꯈꯣꯏ ꯍꯥꯏꯖꯒꯦ꯫ ꯑꯃꯗꯤ ꯑꯩꯈꯣꯏꯅ ꯀ꯭ꯋꯦꯁꯆꯟ ꯑꯃꯈꯛ ꯔꯥꯏꯁ ꯇꯧꯖꯒꯦ꯫ ꯍꯧꯖꯤꯛ ꯍꯧꯖꯤꯛ ꯑꯩꯈꯣꯏꯒꯤ ꯁꯣꯂꯨꯁꯟꯁꯦ ꯄꯨꯔꯛꯅꯕꯒꯤꯗꯃꯛꯇ BJPꯒꯤ ꯑꯣꯏꯕ ꯄꯣꯂꯤꯇꯤꯀꯦꯜ ꯄꯥꯔꯇꯤꯒꯤ ꯑꯣꯏꯕ ꯁ꯭ꯇꯦꯟ ꯂꯩꯇꯦ꯫ ꯑꯗꯨꯒ ꯃꯅꯤꯄꯨꯔ ꯃꯤꯌꯥꯝꯒꯤ ꯈꯪꯅ ꯃꯈꯣꯏꯅ ꯊꯕꯛꯁꯨ ꯇꯧꯔꯣꯏ ꯍꯥꯏꯕꯁꯦ ꯑꯩꯈꯣꯏꯒꯤ ꯊꯥꯖꯕꯅꯤ꯫ ꯃꯈꯣꯏꯗ ꯒꯦꯝ ꯁꯥꯟꯅ ꯂꯩ, political game. This is not the time to play political games in Manipur. Manipur ꯃꯩ ꯍꯧꯔꯤ ꯍꯧꯖꯤꯛ, ꯏꯟꯇꯤꯒ꯭ꯔꯤꯇꯤ ꯀꯥꯏꯔꯣꯏ ꯃꯅꯤꯄꯨꯔ, ꯏꯟꯇꯤꯒ꯭ꯔꯤꯇꯤ ꯁꯨꯡꯀꯥꯏ ꯀꯥꯏꯔꯣꯏ꯫ ꯃꯅꯤꯄꯨꯔ ꯍꯥꯏꯕ ꯋꯥꯁꯦ, ꯃꯅꯤꯄꯨꯔ ꯍꯥꯏꯕ ꯋꯥꯍꯩꯁꯦ ꯃꯅꯤꯄꯨꯔ ꯁꯨꯡꯀꯥꯏ ꯀꯥꯏꯔꯣꯏ꯫ ꯃꯤꯇꯩ ꯃꯨꯠꯀꯅꯤ ꯍꯥꯏꯕꯅꯤ, ꯃꯤꯇꯩ ꯃꯨꯠꯀꯅꯤ ꯍꯥꯏꯕꯅꯤ꯫ ꯃꯅꯤꯄꯨꯔꯗꯤ ꯃꯅꯤꯄꯨꯔ ꯑꯣꯏꯅ ꯑꯗꯨꯝ ꯂꯩꯍꯧꯅꯤ꯫ ꯏꯟꯗꯤꯌꯥꯒꯤ ꯐꯠꯇ꯭ꯔꯕ ꯐꯤꯕꯥꯟꯅꯨꯡꯗ ꯇꯤꯜꯂꯕꯅꯤꯅ ꯃꯈꯣꯏꯒꯤ ꯗꯤꯚꯥꯏꯠ ꯑꯦꯟ ꯔꯨꯜ ꯄꯣꯂꯤꯁꯤꯅ ꯑꯩꯈꯣꯏꯁꯦ ꯍꯧꯖꯤꯛ ꯍꯧꯖꯤꯛ ꯅꯝꯊꯔꯒ ꯊꯝꯂꯤꯕꯅꯤ꯫ ꯅꯝꯊꯔꯒ ꯊꯝꯂꯤꯕ ꯁꯥꯟꯅꯔꯤꯕ ꯑꯗꯨꯗ ꯑꯩꯈꯣꯏꯒꯤ ꯄꯥꯡꯒꯜ ꯄꯨꯊꯣꯛꯄ ꯉꯝꯗꯕ ꯑꯩꯈꯣꯏꯒꯤ ꯂꯨꯆꯤꯡꯕ ꯁꯥꯕꯁꯤꯡꯁꯦ ꯑꯩꯈꯣꯏꯅ ꯂꯨꯆꯤꯡꯕꯤꯌꯨ, ꯄꯥꯡꯒꯜ ꯄꯨꯊꯣꯛꯄꯤꯌꯨ, ꯑꯩꯈꯣꯏ ꯏꯟꯅꯖꯔꯛꯀꯦ ꯍꯥꯏꯕ ꯃꯇꯝꯗ ꯇꯥꯕꯤꯗ꯭ꯔꯦ꯫ ꯑꯗꯨꯅ ꯃꯈꯣꯏꯗ ꯀꯔꯤ ꯀꯔꯤ ꯑꯩꯈꯣꯏꯒꯤ ꯊꯥꯖꯕ ꯑꯗꯨ ꯃꯌꯥꯝꯅ ꯊꯝꯕꯤꯔꯅꯨ꯫ ꯑꯗꯨꯒ ꯃꯈꯣꯏꯗꯤ ꯇꯁꯦꯡꯅ ꯂꯨꯆꯤꯡꯕ ꯅꯠꯇꯦ, ꯃꯈꯣꯏꯗꯤ ꯇꯁꯦꯡꯅ ꯂꯨꯞꯆꯤꯡꯕꯅꯤ꯫ ꯑꯩꯈꯣꯏꯒꯤ ꯂꯨꯆꯤꯡꯕ ꯑꯁꯦꯡꯕ, ꯃꯌꯥꯝ ꯐꯣꯟ ꯇꯧꯁꯟꯕꯤꯔꯀꯥꯟꯗ ꯍꯟꯖꯟ ꯍꯟꯖꯟ ꯁꯨꯝ ꯇꯧꯁꯟꯕꯤꯔꯦ꯫ ꯑꯆꯧ ꯑꯁꯥꯡ ꯉꯥꯛꯇꯅꯤ꯫ ꯑꯩꯈꯣꯏꯗ ꯁꯣꯛꯂꯛꯄ ꯌꯥꯏ, ꯄꯠꯂꯛꯄ ꯌꯥꯏ, ꯏꯚꯟ ꯑꯩꯈꯣꯏ ꯁꯤꯈꯤꯕꯕꯨ ꯌꯥꯏ꯫ ꯑꯗꯨꯕꯨ ꯑꯩꯈꯣꯏ, we are not afraid, we are ready to save our Kangleipak, we are ready to die ꯍꯥꯏꯇꯥꯔꯦ꯫ ꯑꯩꯈꯣꯏꯒꯤ ꯁꯤꯕꯒꯤ ꯊꯧꯅꯥ ꯑꯗꯨ ꯂꯩꯔꯒ ꯁꯤꯕ ꯀꯤꯗꯗꯅ ꯂꯥꯛꯑꯕ ꯑꯩꯈꯣꯏꯗ ꯗꯝꯀꯥ ꯇꯧꯔꯛꯄꯒꯤ ꯑꯥꯔꯊꯁꯨ ꯂꯩꯇꯦ, ꯃꯋꯥꯁꯨ ꯂꯧꯗꯦ, ꯑꯃꯗꯤ ꯁꯤꯕꯁꯨ ꯀꯤꯗꯦ, ꯑꯃꯗꯤ ꯁꯤꯔꯤ ꯇꯥꯔꯗꯤ ꯄꯨꯟꯅ ꯁꯤꯃꯤꯟꯅꯒꯅꯤ ꯍꯥꯏꯕꯁꯤꯁꯨ ꯃꯌꯥꯝ ꯃꯐꯝꯗ ꯍꯥꯏꯖꯒꯦ꯫ ꯑꯗꯨꯒ ꯃꯅꯤꯄꯨꯔ ꯒꯚꯔꯟꯃꯦꯟꯠꯅ ꯑꯩꯈꯣꯏꯒꯤ ꯁꯥꯟꯅꯔꯤꯕ ꯑꯩꯈꯣꯏꯒꯤ ꯂꯤꯂꯥꯁꯦ ꯑꯩꯈꯣꯏꯅ ꯀ꯭ꯋꯦꯁꯆꯟ ꯑꯃꯈꯛ ꯍꯪꯖꯒꯦ꯫ ꯍꯧꯖꯤꯛ ꯐꯥꯎꯕ ꯁꯣꯂꯨꯁꯟ ꯄꯨꯔꯛꯇ꯭ꯔꯤꯕ ꯑꯁꯤ ꯔꯣꯜꯁꯤ, ꯗꯤꯔꯦꯛꯇꯔꯁꯦ ꯃꯅꯤꯄꯨꯔ ꯒꯚꯔꯟꯃꯦꯟꯠꯂꯥ, ꯑꯃꯗꯤ ꯍꯧꯖꯤꯛ ꯐꯥꯎꯕ ꯑꯩꯈꯣꯏ ꯁꯣꯂꯨꯁꯟ ꯄꯨꯔꯛꯇ꯭ꯔꯤꯕꯒꯤ ꯃꯔꯝ ꯀꯔꯤꯒꯤꯅꯣ ꯍꯥꯏꯕꯁꯨ ꯃꯌꯥꯝꯒꯤ ꯃꯐꯝꯗ ꯍꯪꯖꯒꯦ꯫ ꯑꯩꯈꯣꯏꯅ ꯔꯦꯁꯇꯣꯔꯦꯁꯟ ꯑꯣꯐ ꯄꯤꯁ ꯍꯥꯏꯕꯁꯤꯗ ꯑꯩꯈꯣꯏꯒꯤ ꯂꯣꯏꯅꯃꯛ ꯑꯦꯖꯦꯟꯗꯥ ꯌꯥꯎꯈ꯭ꯔꯦ꯫ ꯑꯩꯈꯣꯏꯒꯤ ꯌꯦꯛꯅꯕꯁꯤꯡ ꯑꯗꯨꯒꯤꯁꯨ ꯑꯩꯈꯣꯏꯅ ꯂꯧꯈꯠꯐꯝ ꯊꯣꯛꯄ ꯑꯦꯛꯁꯟ ꯂꯧꯈꯠꯂꯕꯅꯤ꯫ ꯆꯨꯔꯆꯥꯟꯄꯨꯔꯗ, ꯇꯣꯔꯕꯨꯡꯗ ꯑꯩꯈꯣꯏꯒꯤ DGP ꯗꯣꯡꯒꯦꯜꯅ ꯑꯩꯈꯣꯏꯒꯤ ꯂꯩꯔꯝꯈ꯭ꯔꯦ ꯍꯥꯏꯔꯦ, ꯃꯥꯒꯤ ꯁꯦꯀ꯭ꯌꯨꯔꯤꯇꯤ ꯔꯤꯖꯟ ꯑꯩꯈꯣꯏꯒꯤ ꯂꯥꯞꯁꯦꯁ ꯂꯩꯔꯝꯈ꯭ꯔꯦ ꯍꯥꯏꯔꯦ꯫ ꯑꯗꯣ ꯃꯥꯒꯤ ꯃꯊꯛꯇ ꯍꯧꯖꯤꯛ ꯐꯥꯎꯕꯗ ꯀꯔꯤ ꯑꯦꯛꯁꯟ ꯂꯧꯈꯠꯈ꯭ꯔꯒꯦ? ꯑꯃꯗꯤ ꯀꯨꯀꯤ MLA 10ꯗ ꯑꯩꯈꯣꯏꯅ ꯀꯔꯤꯒꯨꯝꯕ ꯑꯦꯛꯁꯟ ꯂꯧꯈꯠꯈ꯭ꯔꯒꯦ, ꯀꯔꯤ ꯏꯟꯇꯤꯒ꯭ꯔꯤꯇꯤ ꯊꯨꯒꯥꯏꯔꯛꯄꯒꯤ ꯀꯔꯤ ꯑꯦꯛꯁꯟ ꯂꯧꯈꯠꯈ꯭ꯔꯒꯦ, ꯑꯃꯗꯤ ꯍꯧꯖꯤꯛ ꯍꯧꯖꯤꯛ ꯃꯈꯣꯏꯕꯨ ꯒꯚꯔꯟꯃꯦꯟꯠꯅ ꯑꯣꯟꯂꯥꯏꯟ ꯑꯣꯏꯅ ꯊꯕꯛ ꯁꯨꯍꯟꯕ ꯃꯇꯝꯂꯥ, ꯑꯃꯗꯤ ꯒꯚꯔꯟꯃꯦꯟꯠ ꯑꯁꯤ ꯃꯈꯣꯏ ꯃꯅꯨꯡꯗꯗꯤ ꯌꯥꯅꯔꯤꯕ꯭ꯔꯥ ꯍꯥꯏꯕꯁꯤꯁꯨ ꯑꯩ ꯍꯥꯏꯖꯒꯦ꯫ ꯑꯃꯗꯤ ꯑꯩꯈꯣꯏꯅ ꯁꯦꯅꯥꯅ ꯅꯤꯡꯊꯧꯅ ꯑꯩꯈꯣꯏꯕꯨ ꯈꯣꯡꯅꯥꯎꯕꯤ ꯃꯌꯥꯝ ꯁꯥꯟꯅꯍꯜꯂꯒ ꯑꯩꯈꯣꯏꯕꯨ ꯇꯧꯕ ꯂꯥꯜꯂꯥ ꯍꯥꯏꯕꯁꯤꯁꯨ ꯃꯌꯥꯝꯒꯤ ꯃꯐꯝꯗ ꯍꯪꯖꯒꯦ꯫ ꯑꯗꯨꯒ ꯃꯈꯣꯏꯗꯤ ꯆꯥ ꯒꯤꯂꯥꯁ ꯑꯝꯇ ꯌꯥꯅꯈꯤꯕ ꯉꯥꯛꯇꯅꯤ, ꯆꯥ ꯒꯤꯂꯥꯁ ꯑꯝꯇ ꯂꯣꯏꯅꯃꯛ ꯂꯣꯏꯁꯤꯟꯃꯤꯟꯅꯈꯤꯅꯤ꯫ ꯑꯗꯨꯅ ꯃꯌꯥꯝ ꯆꯦꯛꯁꯤꯟꯕꯤꯌꯨ꯫ ꯑꯗꯨ ꯁꯤꯗꯣꯏꯁꯤ ꯃꯤꯇꯩꯅꯤ, ꯁꯤꯗꯣꯏꯁꯤ ꯃꯤꯇꯩꯅꯤ, ꯁꯤꯗꯣꯏꯁꯤ ꯅꯍꯥ ꯑꯩꯈꯣꯏꯅꯤ, ꯑꯃꯗꯤ ꯌꯨꯠ ꯑꯣꯐ ꯃꯅꯤꯄꯨꯔꯅꯤ ꯁꯤꯗꯣꯔꯤꯁꯦ꯫ ꯑꯗꯨꯅ ꯌꯨꯠꯁꯤꯡꯅ ꯑꯃꯠꯇ ꯑꯣꯏꯅ ꯄꯨꯟꯁꯤꯟꯗꯨꯅ, ꯏꯃꯥ ꯏꯕꯦꯜꯁꯤꯡ ꯑꯃꯠꯇ ꯑꯣꯏꯅ ꯄꯨꯟꯁꯤꯟꯗꯨꯅ ꯑꯩꯈꯣꯏꯒꯤ ꯂꯦꯞꯐꯝ ꯊꯣꯛꯄ ꯐꯤꯔꯦꯞ ꯑꯗꯨ ꯁ꯭ꯇꯦꯠꯀꯤ ꯑꯣꯏꯅ ꯂꯦꯞꯃꯤꯟꯅꯔꯁꯤ, ꯑꯃꯗꯤ ꯑꯩꯈꯣꯏꯒꯤ ꯏꯔꯩꯄꯥꯛ ꯑꯁꯤꯕꯨ ꯀꯟꯖꯅꯕ ꯑꯩꯈꯣꯏꯒꯤ ꯑꯦꯁ ꯑꯦ ꯃꯤꯆꯝ ꯑꯃ ꯑꯣꯏꯅ, ꯑꯦꯁ ꯑꯦ ꯄ꯭ꯔꯖꯥ ꯑꯃ ꯑꯣꯏꯅ ꯚꯣꯏꯁ ꯔꯥꯏꯁ ꯇꯧꯔꯒ ꯑꯩꯈꯣꯏꯒꯤ ꯏꯔꯩꯄꯥꯛ ꯑꯁꯤꯕꯨ ꯑꯩꯈꯣꯏ ꯏꯁꯥꯅ ꯏꯔꯣꯝꯗꯣꯝ ꯉꯥꯛꯅꯕ ꯍꯣꯠꯅꯔꯁꯤ ꯍꯥꯏꯕꯁꯤꯁꯨ ꯃꯌꯥꯝꯒꯤ ꯃꯐꯝꯗ ꯍꯥꯏꯖꯒꯦ꯫ ꯑꯩꯈꯣꯏ BJP ꯂꯩꯉꯥꯛꯇ ꯑꯩꯈꯣꯏ ꯊꯥꯖꯕ ꯂꯩꯇ꯭ꯔꯦ꯫ ꯍꯧꯖꯤꯛ ꯐꯥꯎꯕꯒꯤ ꯑꯣꯏꯅ ꯃꯈꯣꯏꯅ ꯇꯧꯔꯤꯕ ꯅꯝꯊꯥꯛ ꯃꯌꯥꯝ, ꯁꯥꯁꯤꯟꯅꯕ ꯃꯌꯥꯝ, ꯑꯃꯗꯤ ꯑꯩꯈꯣꯏꯗ ꯃꯇꯝ ꯊꯥꯔ ꯊꯥꯔꯒ ꯑꯩꯈꯣꯏꯕꯨ ꯃꯤꯊꯥꯏ ꯄꯤꯔꯒ ꯊꯦꯝꯕꯒꯤ ꯃꯑꯣꯡꯗ ꯇꯧꯕꯤꯔꯛꯏꯕ ꯃꯌꯥꯝ ꯑꯁꯦ ꯑꯩꯈꯣꯏ ꯇꯁꯦꯡꯅ ꯇꯨꯗꯦ ꯏꯁ ꯗ ꯂꯥꯁ ꯍꯥꯏꯇꯥꯔꯦ, ꯑꯩꯈꯣꯏꯒꯤ ꯐꯥꯏꯅꯦꯜ ꯑꯣꯏꯈ꯭ꯔꯦ꯫ ꯑꯗꯨꯅ we are ready to do everything꯫ ꯑꯩꯈꯣꯏꯗ ꯍꯧꯖꯤꯛ ꯔꯦꯗꯤ ꯑꯣꯏꯔꯦ꯫ ꯑꯗꯨꯅ ꯑꯩꯈꯣꯏꯒꯤ ꯇꯧꯐꯝ ꯊꯣꯛꯄ ꯑꯗꯨ ꯇꯧꯅꯕꯒꯤꯗꯃꯛꯇ ꯃꯌꯥꯝꯒ ꯄꯨꯟꯅ ꯑꯃꯨꯛ ꯈꯟꯅꯈꯤꯒꯅꯤ꯫ ꯈꯟꯅꯅꯕ ꯃꯇꯝ ꯑꯗꯨ ꯑꯩꯈꯣꯏ ꯁꯣꯏꯗꯅ ꯂꯧꯖꯈꯤꯒꯦ꯫ ꯑꯗꯨꯒ ꯃꯤꯌꯥꯝꯅꯁꯨ ꯑꯩꯈꯣꯏꯒꯤ ꯋꯥ ꯑꯁꯤ, ꯑꯩꯈꯣꯏꯒꯤ ꯄꯥꯎꯗꯝ ꯑꯁꯤ ꯁꯣꯏꯗꯅꯃꯛꯀꯤ ꯇꯥꯕꯤꯔꯒ ꯑꯩꯈꯣꯏꯒꯤꯗꯃꯛꯇ ꯑꯩꯈꯣꯏꯕꯨ ꯅꯨꯡꯁꯤꯕꯤꯗꯨꯅ ꯑꯩꯈꯣꯏꯕꯨ ꯁꯞꯄꯣꯔꯠ ꯇꯧꯕꯤꯌꯨ꯫ ꯑꯃꯗꯤ ꯑꯩꯈꯣꯏꯅ ꯇꯧꯖꯔꯤꯕ ꯑꯁꯦ ꯏꯁꯥ ꯏꯁꯥꯒꯤ ꯀꯥꯟꯅꯅꯕ ꯑꯣꯏꯔꯝ ꯇꯥꯔꯒꯗꯤ ꯅꯍꯥꯟꯅ ꯊꯥꯔ ꯊꯧꯔꯝꯕ ꯌꯥꯏ, ꯅꯍꯥꯟꯅ i20 ꯊꯧꯔꯝꯕ ꯌꯥꯏ꯫ ꯑꯗꯨꯅ ꯏꯁꯥ ꯏꯁꯥꯒꯤ ꯅꯠꯇꯦ, ꯑꯩꯈꯣꯏꯅ ꯇꯧꯖꯔꯤꯕꯁꯤ ꯂꯩꯄꯥꯛ ꯃꯤꯌꯥꯝꯒꯤꯅꯤ꯫ ꯏꯁꯥꯗꯒꯤ ꯄꯩꯁꯥ ꯄꯨꯊꯣꯛꯑꯒ ꯍꯧꯖꯤꯛ ꯆꯠꯆꯔꯤꯕꯅꯤ꯫ ꯑꯃꯗꯤ ꯌꯨꯠ ꯑꯣꯐ ꯃꯅꯤꯄꯨꯔꯒꯤ ꯚꯂꯟꯇꯤꯌꯔꯁꯤꯡꯅ ꯈꯥꯏꯒꯠꯅꯔꯒ ꯑꯩꯈꯣꯏꯁꯦ ꯁꯦꯜ ꯇꯤꯀꯦꯠ ꯀꯛꯑ ꯊꯥꯕꯅꯤ ꯍꯥꯏꯕꯁꯤꯁꯨ ꯃꯌꯥꯝꯅ ꯈꯪꯕꯤꯌꯨ꯫ ꯑꯃꯗꯤ ꯑꯩꯈꯣꯏ ꯅꯤꯔꯒ ꯆꯥꯔꯣꯏ, ꯑꯃꯗꯤ ꯃꯈꯣꯏꯗ ꯇꯥꯡꯖꯔꯒ ꯑꯩꯈꯣꯏ ꯍꯤꯡꯒꯗꯕ ꯅꯠꯇꯦ꯫ ꯑꯩꯈꯣꯏ ꯏꯁꯥꯒꯤ ꯏꯔꯝꯗꯝ ꯄꯣꯠꯊꯣꯛ ꯆꯥꯎꯅ ꯏꯁꯥꯒꯤ ꯏꯔꯣꯟ ꯏꯌꯦꯛ ꯂꯩꯖꯕ ꯃꯤꯅꯤ꯫ ꯑꯩꯈꯣꯏꯅ ꯀꯔꯤꯒꯤꯗꯃꯛꯇ ꯁꯦꯟꯇ꯭ꯔꯦꯜ ꯒꯚꯔꯟꯃꯦꯟꯠꯅ ꯁꯨꯝ ꯇꯥꯡꯖꯔ ꯂꯩꯒꯗꯕꯅꯣ? ꯃꯈꯣꯏꯒꯤ ꯐꯔꯝ ꯑꯦꯛꯁꯟ ꯂꯧꯈꯠꯇ꯭ꯔꯤꯕ ꯃꯔꯝ ꯀꯔꯤꯒꯤꯅꯣ? ꯑꯦꯁ ꯑ ꯁ꯭ꯇꯦꯠ ꯒꯚꯔꯟꯃꯦꯟꯠ ꯑꯃ ꯑꯣꯏꯅ ꯁꯦꯟꯇ꯭ꯔꯦꯜ ꯒꯚꯔꯟꯃꯦꯟꯠꯅ ꯔꯦꯁꯄꯣꯟꯁ ꯇꯧꯔꯛꯇ꯭ꯔꯒꯗꯤ ꯑꯩꯈꯣꯏꯒꯤ ꯂꯧꯈꯠꯐꯝ ꯊꯣꯛꯄꯗꯨ ꯂꯧꯈꯠꯄ ꯌꯥꯕꯅꯤ꯫ ꯏꯚꯟ ꯑꯩꯈꯣꯏꯗꯤ, we approach that to form a new regional party of Manipur to save our Manipur ꯍꯥꯏꯕꯅꯤ꯫ ꯑꯩꯈꯣꯏꯅ ꯔꯤꯖꯅꯦꯜ ꯄꯥꯔꯇꯤ ꯑꯃ ꯐꯣꯔꯝ ꯇꯧꯕꯤꯌꯨ ꯍꯥꯏꯕꯅꯤ꯫ ꯑꯩꯈꯣꯏꯒꯤ ꯃꯈꯣꯏꯅ ꯑꯗꯨꯝ ꯃꯔꯤꯛ ꯆꯨꯝꯅ ꯑꯩꯈꯣꯏꯒꯤ ꯃꯊꯧꯅꯥ ꯂꯩꯇꯕ ꯃꯔꯝꯅ ꯌꯥꯏ ꯌꯥꯗꯦ ꯇꯧꯕꯤꯔꯛꯈ꯭ꯔꯦ꯫ ꯑꯩꯈꯣꯏ CM ꯀꯧꯕꯤꯌꯣ ꯑꯃꯨꯛ ꯑꯦꯄ꯭ꯔꯣꯆ ꯇꯧꯖꯩ꯫ ꯑꯩꯈꯣꯏꯅ CM ꯂꯥꯛꯄ ꯉꯝꯃꯣꯏ ꯍꯥꯏꯅ ꯃꯣꯏ ꯃꯁꯦꯟ ꯐꯣꯟ ꯇꯧꯅꯧ ꯍꯥꯏꯕ ꯐꯥꯎꯗ ꯐꯣꯟ ꯇꯧꯅꯕ ꯉꯝꯗꯦ꯫ ꯑꯗꯨꯒ ꯅꯝꯐꯨꯗ ꯑꯩꯈꯣꯏꯅ ꯐꯣꯟ ꯇꯧꯔꯒ ꯍꯪꯕ ꯃꯇꯝꯗꯗꯤ ꯑꯩꯈꯣꯏ CM ꯂꯥꯛꯑꯣꯏ, ꯃꯥꯏ ꯊꯕꯛ ꯑꯆꯤꯟꯕ ꯑꯃ ꯂꯩ ꯈꯣꯠꯂꯦ, ꯃꯈꯣꯏ ꯑꯗꯨ ꯑꯗꯥꯅ ꯃꯈꯣꯏ ꯋꯥꯔꯤ ꯈꯔ ꯁꯥꯟꯅꯈꯤ꯫ ꯃꯈꯣꯏ ꯑꯗꯨ ꯋꯥꯔꯤ ꯈꯪꯗꯦ꯫ ꯃꯣꯏꯅ ꯊꯣꯔꯛꯄ ꯄ꯭ꯔꯦꯁ ꯅꯣꯠꯅ ꯑꯗꯨꯒꯤ ꯔꯤꯖꯜ ꯑꯣꯏꯒꯅꯤ꯫ ꯑꯃꯗꯤ ꯑꯩꯈꯣꯏꯒ ꯃꯈꯣꯏꯒ ꯌꯥꯅꯕ ꯋꯥꯐꯝ ꯑꯝꯇ ꯂꯩꯇꯦ꯫ ꯑꯃꯗꯤ ꯃꯅꯤꯄꯨꯔ ꯂꯩꯉꯥꯛ is not ready to save our Manipur꯫ ꯃꯈꯣꯏ ꯔꯦꯗꯤ ꯂꯩꯇ꯭ꯔꯤ꯫ ꯃꯈꯣꯏ ꯍꯧꯖꯤꯛ ꯍꯧꯖꯤꯛ ꯃꯩ ꯊꯥꯔꯤꯕ ꯄꯣꯠ, ꯃꯩ ꯆꯥꯛꯂꯤꯕ ꯄꯣꯠ ꯑꯁꯤ ꯌꯦꯡꯗꯨꯅ ꯂꯩꯔꯤ ꯍꯥꯏꯕꯁꯨ ꯃꯌꯥꯝ ꯈꯪꯕꯤꯌꯨ꯫ ꯇꯤꯜ ꯗꯦꯠ, ꯉꯁꯤ ꯐꯥꯎꯕ 13 ꯁꯦꯞꯇꯦꯝꯕꯔꯗꯒꯤꯅ ꯆꯪꯈꯤꯕꯗꯨꯅ ꯉꯁꯤ ꯐꯥꯎꯕ CM ꯌꯥꯎꯗ꯭ꯔꯒꯗꯤ ꯁꯣꯂꯨꯁꯟ ꯄꯨꯔꯛꯄ ꯉꯝꯃꯣꯏ ꯍꯥꯏ ꯍꯥꯏꯅ ꯃꯈꯣꯏ ꯀꯔꯤꯒꯤꯗꯃꯛꯇ ꯗꯦꯜꯂꯤꯗ ꯂꯩꯔꯝꯃꯤꯕ ꯍꯥꯏꯕ ꯋꯥꯍꯪꯁꯦ ꯃꯌꯥꯝ ꯄꯨꯝꯕ ꯑꯝꯇ ꯍꯪꯕꯤꯌꯨ, ꯃꯌꯥꯝ ꯄꯨꯝꯕ ꯑꯝꯇ ꯈꯟꯅꯕꯤꯌꯨ ꯍꯥꯏꯕꯁꯦ ꯑꯩ ꯍꯥꯏꯖꯒꯦ꯫ ꯉꯁꯤ ꯐꯥꯎꯕ ꯗꯦꯜꯂꯤꯗ ꯂꯩꯔꯝꯕ ꯑꯁꯤꯗ ꯃꯣꯏꯒꯤ the only answer is that CM ꯌꯥꯎꯗ꯭ꯔꯒꯗꯤ no solution ꯍꯥꯏꯕꯅꯤ꯫ ꯑꯗꯨꯗꯤ ꯀꯔꯤꯒꯤ ꯃꯔꯝꯒꯤꯗꯃꯛꯇ ꯗꯦꯠ 13ꯗꯩꯅ ꯗꯦꯠ 30, ꯇꯤꯜ ꯗꯦꯠ 30 ꯁꯤꯐꯥꯎꯗ ꯀꯔꯤ ꯃꯔꯝꯒꯤꯗꯃꯛꯇ ꯗꯦꯜꯂꯤꯗ ꯂꯩꯕꯤꯔꯝꯃꯤꯅꯣ ꯍꯥꯏꯕꯁꯤ ꯀꯣꯏꯁꯟꯁꯦ ꯃꯌꯥꯝ ꯄꯨꯟꯅ ꯑꯝꯇ ꯍꯪꯃꯤꯟꯅꯁꯤ꯫ ꯑꯗꯨꯒ ꯃꯌꯥꯝꯅ ꯋꯥꯔꯦꯞ ꯑꯗꯨ ꯄꯨꯟꯅ ꯑꯩꯈꯣꯏ ꯊꯣꯛꯂꯛꯑꯒ ꯂꯦꯞꯃꯤꯟꯅꯁꯤ꯫ ꯑꯩ ꯁꯣꯛꯈꯤꯕ ꯁꯤꯈꯤꯕ ꯑꯩꯈꯣꯏꯒꯤ ꯚꯣꯂꯟꯇꯤꯌꯔꯁꯤꯡ ꯑꯁꯤꯒꯤ ꯃꯔꯛꯇ ꯁꯣꯛꯈꯤꯕ ꯁꯤꯈꯤꯕ ꯄꯨꯝꯅꯃꯛ ꯃꯅꯤꯄꯨꯔꯒꯤ ꯒꯚꯔꯟꯃꯦꯟꯠꯅ ꯔꯦꯁꯄꯣꯟꯁꯤꯕꯜ ꯑꯣꯏꯒꯅꯤ ꯍꯥꯏꯕꯁꯤꯁꯨ ꯑꯩ ꯃꯌꯥꯝꯒꯤ ꯃꯐꯝꯗ ꯍꯥꯏꯖꯒꯦ꯫ ꯑꯩꯈꯣꯏꯅ ꯉꯁꯤ ꯑꯗꯨꯛꯀꯤ ꯃꯇꯤꯛ ꯂꯥꯎꯊꯠꯅꯈ꯭ꯔꯦ, ꯑꯗꯨꯛꯀꯤ ꯃꯇꯤꯛ ꯈꯠꯅꯈ꯭ꯔꯦ, ꯑꯗꯨꯛꯀꯤ ꯃꯇꯤꯛ ꯕꯦꯕꯥꯔ ꯀꯥꯏꯅꯈ꯭ꯔꯦ꯫ ꯃꯔꯝꯗꯤ ꯑꯩꯈꯣꯏꯗꯤ ꯏꯃꯥ ꯂꯩꯕꯥꯛꯄꯨ ꯅꯨꯡꯁꯤ, ꯏꯃꯥ ꯂꯩꯕꯥꯛꯄꯨ ꯀꯟꯅꯤꯡꯕꯒꯤꯗꯃꯛꯇ ꯑꯩꯈꯣꯏ ꯉꯁꯤ ꯃꯈꯣꯏꯗ ꯔꯦꯁꯄꯦꯛ ꯀꯥꯏꯈꯤ꯫ ꯔꯦꯁꯄꯦꯛ ꯀꯥꯏꯔꯤꯕ ꯑꯗꯨ ꯃꯈꯣꯏꯒꯤ ꯈꯣꯟꯗꯥ, ꯃꯈꯣꯏꯒꯤ ꯂꯤꯆꯠ ꯑꯃꯗꯤ ꯃꯈꯣꯏꯒꯤ ꯑꯣꯏꯔꯤꯕ ꯑꯩꯈꯣꯏꯒꯤ ꯃꯣꯠ ꯃꯥꯟꯅꯗꯕꯒꯤ ꯊꯧꯑꯣꯡ ꯑꯗꯨꯅ ꯀꯥꯏꯈꯤꯕꯅꯤ꯫ ꯃꯔꯝ ꯑꯗꯨꯅ ꯑꯩꯈꯣꯏꯗ ꯑꯁꯣꯛ ꯑꯄꯟ ꯀꯌꯥ ꯂꯥꯛꯀꯅꯤ ꯈꯪꯖꯩ꯫ ꯃꯈꯣꯏ ꯑꯉꯝ ꯑꯊꯧ ꯉꯥꯛꯇꯅꯤ, ꯇꯧꯒꯦꯇ ꯉꯝꯕ ꯉꯥꯛꯇꯅꯤ꯫ ꯑꯗꯨꯅ ꯃꯔꯝ ꯑꯗꯨꯅ ꯑꯩꯈꯣꯏꯗ ꯀꯔꯤꯒꯨꯝꯕ ꯑꯁꯣꯛ ꯑꯄꯟ ꯂꯥꯛꯂꯒꯁꯨ ꯑꯩꯈꯣꯏ ꯀꯤꯕ ꯅꯠꯇꯦ, ꯀꯤꯁꯨ ꯀꯤꯗꯦ, ꯁꯤꯔꯁꯨ ꯊꯋꯥꯏ ꯊꯥꯒꯦ ꯍꯥꯏꯕꯅꯤ ꯏꯃꯥ ꯂꯩꯕꯥꯛꯀꯤꯗꯃꯛꯇ꯫ ꯑꯗꯨꯅ ꯃꯈꯣꯏꯅ ꯀꯔꯤꯒꯨꯝꯕ ꯑꯩꯈꯣꯏꯗ ꯑꯦꯅꯤ ꯗꯥꯏꯔꯦꯛꯁꯟꯗꯒꯤ ꯑꯩꯈꯣꯏꯗ ꯑꯦꯅꯤ ꯊ꯭ꯔꯦꯇꯟ ꯂꯥꯛꯄ, ꯑꯦꯅꯤ ꯁꯣꯛꯂꯛꯄ ꯂꯥꯛꯄ ꯃꯇꯝꯗ ꯃꯈꯣꯏꯒꯤ ꯔꯦꯁꯄꯣꯟꯁꯤꯕꯤꯂꯤꯇꯤ ꯑꯣꯏꯒꯅꯤ꯫ ꯑꯃꯗꯤ ꯑꯩꯈꯣꯏꯒꯤꯁꯨ ꯌꯨꯝ ꯂꯩ, ꯃꯈꯣꯏꯒꯤꯁꯨ ꯌꯨꯝ ꯂꯩ ꯍꯥꯏꯕꯁꯤ ꯀꯥꯎꯗꯕ ꯐꯩ꯫ ꯃꯈꯣꯏꯒꯤꯁꯨ ꯃꯆꯥ ꯃꯁꯨ ꯂꯩ, ꯑꯩꯈꯣꯏꯒꯤꯁꯨ ꯏꯆꯥ ꯏꯁꯨ ꯏꯃꯥ ꯏꯄꯥ ꯂꯩ ꯍꯥꯏꯕꯁꯤ ꯀꯥꯎꯗꯕ ꯐꯩ꯫ ꯌꯦꯛꯅꯔꯒꯗꯤ ꯑꯩꯈꯣꯏꯗ, ꯁꯤꯡꯅꯔꯒꯗꯤ ꯑꯩꯈꯣꯏꯗ, ꯑꯩꯈꯣꯏꯒꯤꯁꯨ ꯃꯤ ꯋꯥꯠꯂꯛꯑꯣꯏ ꯍꯥꯏꯕꯁꯨ ꯃꯌꯥꯝꯗ ꯍꯥꯏꯖꯒꯦ꯫ ꯑꯃꯗꯤ ꯑꯩꯈꯣꯏꯗꯤ ꯃꯤꯆꯝꯅꯤ, ꯑꯩꯈꯣꯏꯗꯤ ꯑꯩꯈꯣꯏꯒꯤ ꯊꯧꯗꯥꯡꯅꯤ, ꯏꯔꯩꯄꯥꯛ ꯉꯥꯛꯄ ꯑꯩꯈꯣꯏꯒꯤ ꯊꯧꯗꯥꯡꯅꯤ꯫ ꯃꯌꯥꯝ ꯄꯨꯟꯅ ꯈꯟꯅꯃꯤꯟꯅꯔꯒ ꯑꯩꯈꯣꯏꯒꯤ ꯇꯧꯐꯝ ꯊꯣꯛꯄ ꯑꯗꯨ ꯇꯧꯁꯤ ꯍꯥꯏꯗꯨꯅ ꯃꯌꯥꯝꯒꯤ ꯃꯐꯝꯗ ꯑꯩ ꯍꯟꯅ ꯍꯟꯅ ꯍꯪꯒꯠꯆꯒꯦ꯫ ꯑꯩꯁꯨ ꯌꯥꯗ꯭ꯔꯦ ꯈꯅꯥꯎ꯫ ꯍꯌꯦꯡ ꯊꯣꯛꯂꯛꯄ ꯉꯝꯕ꯭ꯔꯥ ꯌꯦꯡꯒꯦ꯫ ꯑꯗꯨꯒ ꯃꯌꯥꯝꯁꯦ ꯐꯥꯊꯔꯝꯃꯣ꯫ ꯑꯗꯨꯒ ꯃꯌꯥꯝ ꯁꯣꯏꯗꯅꯃꯛ ꯑꯩꯈꯣꯏꯒꯤ ꯃꯤꯇꯤꯡ ꯀꯧꯖꯔꯛꯀꯅꯤ꯫ ꯑꯩꯈꯣꯏ ꯃꯌꯥꯝ ꯁꯣꯏꯗꯅ ꯑꯩꯈꯣꯏ ꯃꯤꯇꯤꯡ ꯀꯧꯖꯔꯛꯀꯅꯤ ꯍꯥꯏꯕꯁꯤ ꯃꯌꯥꯝ ꯍꯥꯏꯖꯒꯦ꯫ ꯑꯗꯨꯒ ꯍꯧꯖꯤꯛꯐꯥꯎꯒꯤ ꯑꯣꯏꯅ ꯑꯩꯈꯣꯏꯒꯤ ꯐꯔꯗꯔ ꯑꯦꯅꯤ ꯑꯩꯈꯣꯏꯒꯤ ꯏꯟꯐꯣꯔꯃꯦꯁꯟ ꯑꯩꯈꯣꯏꯅ ꯑꯩꯈꯣꯏꯒꯤ ꯑꯣꯐꯤꯁꯤꯌꯦꯜ ꯄꯦꯖꯇ, ꯑꯩꯈꯣꯏꯒꯤ ꯋꯥꯆꯦꯞꯇ ꯑꯩꯈꯣꯏꯒꯤ ꯍꯥꯏꯖꯔꯛꯇ꯭ꯔꯤ ꯐꯥꯎꯕ ꯑꯩꯈꯣꯏꯒꯤ ꯃꯤꯌꯥꯝꯅ, ꯂꯩꯄꯥꯛ ꯃꯤꯌꯥꯝꯅ ꯑꯩꯈꯣꯏꯒꯤ ꯁꯥꯎꯅꯤꯡꯉꯦ ꯍꯥꯏꯗꯨꯅꯁꯨ ꯑꯩꯈꯣꯏꯒꯤ protest or any kind of agitation related to violence ꯑꯃꯠꯇ ꯇꯧꯕꯤꯒꯅꯨ꯫ ꯑꯩꯅ ꯍꯟꯅ ꯍꯟꯅ ꯏꯀꯣꯛ ꯅꯣꯟꯅ ꯈꯨꯔꯨꯝꯖꯔꯤ ꯑꯃꯗꯤ ꯃꯌꯥꯝꯒꯤ ꯃꯐꯝꯗ ꯍꯥꯏꯖꯔꯤ, ꯍꯧꯖꯤꯛ ꯐꯥꯎꯕꯒꯤ ꯑꯣꯏꯅ ꯇꯧꯕꯤꯒꯅꯨ꯫ ꯑꯩꯈꯣꯏ ꯄꯨꯟꯅ ꯈꯟꯅꯃꯤꯟꯅꯔꯒ ꯏꯔꯩꯄꯥꯛꯀꯤꯗꯃꯛꯇ ꯇꯧꯗꯧꯕ ꯊꯕꯛꯅꯤꯅ ꯄꯨꯟꯅ ꯈꯟꯅꯃꯤꯟꯅꯔꯒ ꯂꯧꯃꯤꯟꯅꯁꯤ ꯍꯥꯏꯕ ꯑꯁꯤꯁꯨ ꯍꯥꯏꯖꯒꯦ꯫ ꯃꯗꯨꯒꯤꯗꯃꯛꯇꯅꯤ ꯑꯩꯈꯣꯏꯅ ꯑꯣꯄꯣꯖꯤꯁꯟꯒꯤ ꯀꯧꯖꯔꯤꯕ, ꯃꯈꯣꯏ ꯄꯨꯟꯅ ꯈꯟꯅꯕꯤꯔꯒ꯫ ꯐꯣꯟꯁꯦ ꯑꯗꯨꯛꯀꯤ ꯃꯇꯤꯛ ꯇꯧꯁꯟ ꯑꯩꯈꯣꯏ ꯄꯨꯟꯅ ꯈꯟꯅꯃꯤꯟꯅꯔꯒ ꯄꯨꯟꯅ ꯂꯦꯞꯃꯤꯟꯅꯁꯦ ꯍꯥꯏꯕꯅꯤ꯫ ꯑꯗꯨꯒꯤ ꯄꯨꯟꯅ ꯈꯟꯅꯅꯕ ꯇꯥꯟꯖꯥ ꯑꯗꯨꯅꯤ ꯑꯩꯈꯣꯏꯅ ꯃꯈꯣꯏꯗ ꯉꯁꯤ ꯄꯤꯖꯔꯤꯕꯁꯦ꯫ ꯑꯩꯈꯣꯏꯒꯤ ꯑꯣꯄꯣꯖꯤꯁꯟ MLAꯁꯨ ꯑꯩꯈꯣꯏꯒꯤ ꯔꯦꯁꯄꯦꯛꯇꯦꯠ ꯃꯌꯥꯝ ꯑꯃ ꯑꯩꯈꯣꯏꯅ ꯀꯧꯖꯔꯤꯕ, ꯑꯩꯈꯣꯏꯅ ꯔꯤꯀ꯭ꯋꯦꯁ ꯇꯧꯖꯔꯤꯕ ꯑꯃꯗꯤ all members of the assembly ꯑꯃꯗꯤ MPs ꯌꯥꯎꯅ ꯑꯩꯈꯣꯏꯒꯤ ꯏꯅꯤꯡꯊꯧ ꯌꯥꯎꯅ ꯑꯩꯈꯣꯏꯒꯤ ꯐꯝꯃꯤꯟꯅꯔꯤꯕ ꯑꯗꯨꯗ ꯑꯩꯈꯣꯏꯅ ꯍꯥꯏꯖꯕꯁꯦ, ꯄꯨꯟꯅ ꯈꯟꯅꯃꯤꯟꯅꯔꯒ ꯑꯩꯈꯣꯏꯒꯤ ꯏꯔꯩꯄꯥꯛ ꯑꯁꯤꯕꯨ ꯑꯃꯨꯛꯇꯪ ꯀꯟꯕꯤꯌꯨ ꯍꯥꯏꯖꯕꯅꯤ꯫ But the response is not positive. ꯑꯩꯈꯣꯏꯒꯤ ꯄꯣꯖꯤꯇꯤꯚ ꯑꯣꯏꯕ ꯔꯦꯁꯄꯣꯟꯁ ꯂꯥꯛꯇꯕꯗꯒꯤ ꯑꯩꯈꯣꯏ ꯈꯣꯏꯁꯥꯎꯅꯔꯕ ꯅꯍꯥꯁꯤꯡꯅ ꯑꯩꯈꯣꯏ ꯈꯔ ꯎꯪꯈꯠꯅꯈ꯭ꯔꯦ, ꯈꯔ ꯂꯥꯎꯊꯠꯅꯈ꯭ꯔꯦ, ꯈꯔ ꯕꯦꯕꯥꯔ ꯀꯥꯏꯅꯈ꯭ꯔꯦ꯫ ꯑꯗꯨꯒꯤꯗꯃꯛꯇꯁꯨ ꯉꯥꯛꯄꯤꯒꯅꯤ꯫ ꯃꯁꯤ ꯑꯩꯈꯣꯏꯅ ꯕꯦꯕꯥꯔ ꯀꯥꯏꯔꯛꯏꯕ ꯃꯔꯝꯁꯤ ꯃꯈꯣꯏꯒꯤ ꯑꯦꯇꯤꯇ꯭ꯌꯨꯠꯇꯨꯅꯅꯤ, ꯃꯈꯣꯏꯒꯤ ꯄꯥꯎꯈꯨꯝꯗꯨꯅꯅꯤ, ꯃꯈꯣꯏꯒꯤ ꯃꯔꯩꯄꯥꯛ ꯈꯨꯅꯨꯡꯁꯤꯗꯨꯅꯅꯤ, ꯑꯃꯗꯤ ꯅꯨꯡꯁꯤ ꯅꯨꯡꯁꯤꯗꯤ ꯍꯥꯏꯔꯒ ꯑꯩꯈꯣꯏꯒꯤ ꯊꯕꯛꯇꯤ ꯇꯧꯕꯤꯗ꯭ꯔꯒ ꯑꯩꯈꯣꯏꯒꯤ ꯀꯔꯝꯕ ꯈꯨꯅꯨꯡꯁꯤꯅꯣ? ꯑꯃꯗꯤ ꯊꯕꯛ ꯇꯧꯈꯠꯄ ꯃꯇꯝꯗ ꯁꯦꯟꯇ꯭ꯔꯦꯜ ꯒꯚꯔꯟꯃꯦꯟꯠꯅ ꯇꯥꯕꯤꯔꯛꯇ꯭ꯔꯕ, ꯑꯩꯈꯣꯏꯒꯤ ꯃꯣꯗꯤꯖꯤꯅ ꯇꯥꯕꯤꯔꯛꯇ꯭ꯔ ꯐꯥꯎꯕꯁꯤꯗ ꯑꯩꯈꯣꯏꯒꯤ ꯌꯦꯡꯗꯨꯅ ꯂꯩꯈꯤꯒꯗ꯭ꯔꯥ ꯑꯃꯗꯤ ꯃꯈꯣꯏꯒꯤ ꯌꯥꯀꯥꯗ ꯊꯕꯛ ꯇꯧꯒꯗ꯭ꯔꯥ ꯍꯥꯏꯕꯁꯤꯁꯨ ꯃꯌꯥꯝꯗ ꯍꯪꯖꯒꯦ꯫ ꯑꯃꯗꯤ ꯁ꯭ꯇꯦꯠ ꯒꯚꯔꯟꯃꯦꯟꯠꯀꯤ ꯔꯣꯜꯁꯤ ꯑꯃꯠꯇ ꯂꯩꯇ꯭ꯔꯕ꯭ꯔꯥ, ꯁ꯭ꯇꯦꯠ ꯒꯚꯔꯟꯃꯦꯟꯠꯀꯤ ꯇꯧꯐꯗ꯭ꯔꯕ ꯊꯕꯛ ꯑꯃꯠꯇ ꯂꯩꯇꯕ꯭ꯔꯥ ꯍꯥꯏꯕꯁꯤꯁꯨ ꯍꯧꯖꯤꯛ ꯍꯧꯖꯤꯛꯀꯤ ꯑꯣꯏꯅ ꯇꯧꯕꯤꯗ꯭ꯔꯤ꯫ ꯍꯧꯖꯤꯛ ꯍꯧꯖꯤꯛꯀꯤ ꯑꯣꯏꯅ ꯑꯩꯈꯣꯏꯒꯤ ꯇꯣꯔꯕꯨꯡ ꯆꯪꯕ ꯀꯅꯥ ꯉꯝꯃꯤꯒꯦ? NRC ꯆꯠꯅꯍꯟꯅꯤ ꯍꯥꯏꯔꯦ꯫ NRC ꯆꯠꯅꯍꯟꯕ ꯃꯇꯝꯗ ꯇꯣꯔꯕꯨꯡ ꯆꯪꯉꯒ NRCꯗꯨꯒꯤ ꯔꯤꯒꯨꯂꯦꯠ ꯇꯧꯅꯕ ꯃꯤ ꯂꯩꯇꯦ ꯑꯃꯗꯤ ꯀꯗꯔ ꯐꯗꯔ ꯇꯧꯔꯒ ꯑꯗꯨꯝ ꯂꯣꯏꯒꯗꯕ ꯊꯕꯛꯅꯤ꯫ ꯑꯗꯨꯒ ꯃꯃꯤꯡ ꯄꯨꯡꯊꯣꯟ ꯊꯣꯜꯂꯤꯕ ꯍꯧꯖꯤꯛꯁꯦ ꯂꯝꯀꯥ ꯅꯨꯡꯀꯥ ꯇꯨꯡꯀꯥꯏ ꯀꯥꯏ ꯄꯨꯡꯊꯣꯟ ꯊꯣꯜꯂꯤꯕ ꯑꯁꯤꯒꯤ ꯃꯊꯛꯇ ꯁ꯭ꯇꯦꯠ ꯒꯚꯔꯟꯃꯦꯟꯠꯅ ꯀꯔꯤ ꯑꯦꯛꯁꯟ ꯂꯧꯈꯠꯈ꯭ꯔꯒꯦ ꯑꯃꯗꯤ ꯀꯨꯀꯤ MLA 10ꯒꯤ ꯃꯊꯛꯇ ꯀꯔꯤ ꯑꯦꯛꯁꯟ ꯂꯧꯈꯠꯈ꯭ꯔꯒꯦ ꯑꯃꯗꯤ DGP ꯗꯣꯡꯒꯦꯜꯒꯤ ꯃꯊꯛꯇ ꯀꯔꯤ ꯑꯦꯛꯁꯟ ꯂꯧꯈꯠꯈ꯭ꯔꯒꯦ ꯍꯥꯏꯕ ꯋꯥꯍꯪ ꯑꯁꯤ ꯆꯥꯎꯅ ꯍꯪꯖꯒꯦ ꯑꯃꯗꯤ ꯇꯧꯐꯝ ꯊꯣꯛꯄ ꯑꯗꯨ ꯇꯧꯕꯤꯌꯨ ꯍꯥꯏꯕꯅꯤ꯫ ꯑꯩꯈꯣꯏ ꯇꯁꯦꯡꯅ ꯏꯃꯥ ꯏꯄꯥ ꯁꯛꯂꯕ ꯃꯈꯣꯏꯗ ꯕꯦꯕꯥꯔ ꯀꯥꯏꯅꯤꯡꯕꯗꯤ ꯅꯠꯆꯗꯦ꯫ ꯇꯧꯕꯇꯕꯨ ꯀꯥꯏꯗ ꯌꯥꯗꯕ ꯇꯥꯡꯀꯛ ꯑꯣꯏꯔꯛꯄꯅꯅꯤ꯫ ꯑꯩꯈꯣꯏ ꯁꯤꯕ ꯀꯤꯗꯦ ꯍꯥꯏꯕꯁꯤꯃꯗꯤ ꯃꯌꯥꯝꯅ ꯈꯪꯕꯤꯌꯨ꯫ ꯑꯩꯈꯣꯏ ꯃꯩ ꯊꯥꯔꯒ ꯑꯩꯈꯣꯏ ꯁꯣꯂꯨꯁꯟ ꯑꯁꯦ ꯄꯨꯔꯛꯄ ꯉꯝꯅꯤ ꯍꯥꯏꯔꯒꯗꯤ ꯑꯩꯈꯣꯏ ꯍꯧꯖꯤꯛ ꯏꯟꯗꯤꯌꯥ ꯒꯦꯠ ꯃꯃꯥꯡꯗ ꯃꯩ ꯊꯥꯔ ꯁꯤꯖꯒꯦ ꯍꯥꯏꯕꯅꯤ ꯑꯩꯈꯣꯏꯅ ꯃꯣꯏꯗ ꯍꯥꯏꯕꯁꯦ꯫ ꯑꯗꯨꯐꯥꯎꯗ ꯃꯈꯣꯏꯒꯤ they have no response to it꯫ ꯑꯗꯨꯒ ꯍꯧꯖꯤꯛ ꯍꯧꯖꯤꯛꯀꯤ ꯑꯣꯏꯅ ꯑꯩꯈꯣꯏꯗ ꯄꯣꯖꯤꯇꯤꯚ ꯔꯦꯁꯄꯣꯟꯁ ꯂꯩꯇꯕ ꯃꯔꯝꯅ ꯑꯩꯈꯣꯏ ꯈꯣꯏꯁꯥꯎꯅꯔꯕ ꯅꯍꯥꯁꯤꯡꯅ ꯑꯩꯈꯣꯏ ꯁꯥꯎꯅꯔꯒ ꯑꯩꯈꯣꯏ ꯌꯥꯅꯗꯦ ꯍꯥꯏꯗꯨꯅ ꯊꯣꯛꯂꯛꯈꯤꯕꯅꯤ꯫ ꯃꯈꯣꯏꯒꯤ ꯃꯅꯨꯡꯗ ꯀꯔꯤ ꯋꯥ ꯂꯩꯒꯦ ꯑꯩꯈꯣꯏ ꯈꯪꯗꯦ꯫ ꯑꯩꯈꯣꯏꯗ ꯊꯣꯏꯗꯣꯛꯅ ꯍꯦꯟꯗꯣꯛꯅ ꯑꯩꯈꯣꯏꯒ ꯈꯟꯅꯔꯨꯕꯒꯤ ꯃꯊꯧꯁꯨ ꯇꯥꯗꯦ꯫ ꯃꯔꯝꯗꯤ today is the last meeting of all the MLAs and youth of Manipurꯅ ꯑꯩꯈꯣꯏ ꯂꯥꯎꯊꯣꯛꯆꯈ꯭ꯔꯕꯗꯨꯅꯤ ꯍꯥꯟꯅ ꯃꯥꯡꯑꯣꯏꯅꯅ꯫ ꯑꯃꯗꯤ ꯑꯩꯈꯣꯏꯗꯤ, ꯑꯩꯈꯣꯏꯅ ꯂꯤꯗꯔ ꯅꯠꯇꯦ, ꯑꯩꯈꯣꯏꯗꯤ as a representative of the people of Manipur ꯑꯣꯏꯅ ꯂꯥꯛꯆꯕꯅꯤ, as a representative of the youth of Manipur ꯑꯣꯏꯅ ꯂꯥꯛꯆꯕꯅꯤꯅ ꯑꯩꯈꯣꯏꯅ ꯗꯤꯁꯥꯏꯠ ꯇꯧꯕ ꯉꯝꯗꯦ꯫ ꯑꯃꯗꯤ ꯑꯩꯈꯣꯏꯅ ꯉꯔꯥꯡ ꯊꯥꯡꯒꯠꯆꯈꯤꯕ ꯋꯥꯔꯦꯞ ꯑꯗꯨꯅ ꯑꯔꯣꯏꯕ ꯋꯥꯔꯦꯞꯅꯤ ꯍꯥꯏꯗꯨꯅ ꯍꯧꯖꯤꯛ ꯍꯧꯖꯤꯛꯁꯨ ꯑꯩꯈꯣꯏ ꯐꯔꯝꯂꯤ ꯁ꯭ꯇꯦꯟ ꯂꯩꯖꯩ꯫ ꯃꯔꯝꯗꯤ ꯑꯩꯈꯣꯏ we have a trust issue ꯂꯩꯔꯛꯇꯅꯕ ꯑꯃꯗꯤ ꯑꯩꯈꯣꯏꯒꯤ ꯏꯕꯨꯙꯧ ꯄꯥꯈꯪꯕꯒꯤ ꯃꯤꯡꯈꯩ ꯁꯣꯟꯈ꯭ꯔꯕ ꯅꯍꯥꯁꯤꯡ ꯉꯥꯛꯇꯅꯤꯅ ꯑꯩꯈꯣꯏꯒꯤ ꯊꯣꯛꯄ ꯑꯩꯈꯣꯏꯒꯤ ꯂꯥꯏꯚ ꯑꯁꯤ ꯈꯔ ꯆꯞꯄ ꯃꯥꯜꯂꯦꯀꯣ꯫ ꯑꯣꯀꯦ꯫ ꯑꯩꯈꯣꯏꯒꯤ ꯏꯔꯩꯕꯥꯛꯀꯤꯗꯃꯛꯇ ꯑꯩꯈꯣꯏꯗꯤ ꯏꯕꯨꯙꯧ ꯄꯥꯈꯪꯕꯕꯨ ꯃꯤꯡꯈꯩ ꯁꯣꯟꯗꯗꯨꯅ ꯋꯥꯁꯛꯈ꯭ꯔꯕ ꯅꯍꯥ ꯉꯥꯛꯇꯅꯤꯅ ꯑꯩꯈꯣꯏꯒꯤ ꯋꯥꯁꯛ ꯄꯔꯤ ꯆꯦꯠꯄ, ꯋꯥꯁꯛ ꯉꯥꯛꯄ, ꯏꯔꯩꯄꯥꯛꯄꯨ ꯅꯨꯡꯁꯤꯕ, ꯑꯁꯦꯡꯕꯕꯨ ꯄꯥꯝꯕ, ꯑꯆꯨꯝꯕꯗ ꯆꯠꯄ ꯅꯍꯥꯁꯤꯡ ꯉꯥꯛꯇꯅꯤꯅ ꯑꯩꯈꯣꯏ ꯉꯁꯤ ꯌꯥꯅꯗꯅ ꯊꯣꯛꯂꯛꯄꯅꯤ꯫ ꯑꯃꯗꯤ ꯌꯨꯠ ꯑꯣꯐ ꯃꯅꯤꯄꯨꯔ ꯀꯝꯄ꯭ꯔꯣꯃꯥꯏꯁ ꯇꯧꯕ ꯑꯦꯔꯤꯌꯥꯗ ꯀꯝꯄ꯭ꯔꯣꯃꯥꯏꯁ ꯇꯧꯒꯅꯤ, ꯑꯃꯗꯤ ꯀꯝꯄ꯭ꯔꯣꯃꯥꯏꯁ ꯇꯧꯕ ꯌꯥꯔꯣꯏꯗꯕ ꯑꯦꯔꯤꯌꯥꯗꯗꯤ ꯑꯩꯈꯣꯏ ꯀꯝꯄ꯭ꯔꯣꯃꯥꯏꯁ ꯇꯧꯔꯣꯏ꯫ ꯑꯃꯗꯤ ꯌꯨꯠ ꯑꯣꯐ ꯃꯅꯤꯄꯨꯔꯗ ꯅꯦꯒꯣꯁꯤꯌꯦꯁꯟꯒꯤ ꯊꯕꯛ ꯂꯩꯇꯦ꯫ ꯑꯃꯗꯤ ꯍꯧꯖꯤꯛ ꯌꯥꯅꯗ꯭ꯔꯤꯕ ꯑꯁꯤ ꯏꯁꯦꯡ ꯁꯦꯡꯅ ꯍꯥꯏꯔꯕꯗ ꯃꯈꯣꯏ ꯃꯔꯛꯇ ꯑꯩꯈꯣꯏꯒꯤ ꯑꯩꯈꯣꯏꯒꯤ ꯅꯨꯡꯁꯤꯅꯕ ꯌꯥꯎꯗꯦ꯫ ꯃꯈꯣꯏ ꯃꯔꯛ, ꯃꯈꯣꯏꯁꯦ ꯇꯣꯉꯥꯟ ꯇꯣꯉꯥꯟꯅ ꯃꯈꯣꯏꯒꯤ ꯂꯤꯗꯔ, ꯁ꯭ꯇꯦꯠ ꯒꯚꯔꯟꯃꯦꯟꯠꯇ BJP ꯃꯔꯛꯇ ꯐꯥꯎꯗ ꯂꯤꯗꯔ ꯃꯔꯤ ꯃꯉꯥ ꯑꯩꯈꯣꯏꯅ ꯎꯖꯩ꯫ ꯃꯁꯤ ꯑꯩꯈꯣꯏꯒꯤ ꯄ꯭ꯔꯨꯐ ꯂꯩꯔꯕ, ꯑꯩꯈꯣꯏꯒꯤ ꯑꯃꯠꯇ ꯑꯣꯏꯅ ꯑꯩ ꯏꯊꯟꯇꯅ ꯉꯥꯡꯕ ꯅꯠꯇꯦ, ꯁꯤ ꯄꯨꯝꯅꯃꯛꯅ ꯍꯥꯏꯔꯕ ꯋꯥꯐꯝꯅꯤ꯫ ꯃꯌꯥꯝ ꯑꯩꯈꯣꯏ ꯃꯣꯠ ꯁꯨꯡꯃꯥꯟ ꯃꯥꯟꯅꯗꯦ, ꯑꯃꯗꯤ ꯃꯈꯣꯏꯒꯤ ꯃꯥꯟꯅꯗꯕ ꯑꯗꯨꯅ ꯑꯩꯈꯣꯏꯒꯤ ꯍꯧꯖꯤꯛ ꯍꯧꯖꯤꯛ ꯃꯅꯤꯄꯨꯔꯗ ꯁꯣꯂꯨꯁꯟ ꯄꯨꯔꯛꯄ ꯉꯝꯗꯕꯅꯤ ꯍꯥꯏꯁꯦ ꯑꯩ ꯃꯌꯥꯝꯒꯤ ꯃꯐꯝꯗ ꯍꯥꯏꯖꯔꯒ, ꯍꯧꯖꯤꯛꯀꯤ ꯑꯣꯏꯅ ꯃꯇꯥꯡ ꯑꯁꯤꯗ ꯇꯦꯟꯁꯤꯟꯖꯒꯦ꯫ ꯃꯌꯥꯝ ꯁꯤꯌꯔ ꯇꯧꯕ ꯀꯥꯎꯕꯤꯒꯅꯨ꯫ ꯑꯩꯈꯣꯏ ꯑꯞꯗꯦꯠ ꯑꯃꯨꯛ ꯊꯨꯅ